ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛ ꯄꯨꯗꯨꯅ ꯂꯥꯛꯆꯔꯤꯕ ꯐꯤꯂꯝ ꯑꯁꯤ ꯇꯥꯏꯒꯔ 3 ꯍꯥꯏꯔꯤꯕ ꯐꯤꯂꯝ ꯑꯗꯨꯅꯤ꯫ ꯐꯤꯂꯝ ꯑꯁꯤ ꯑꯦꯛꯁꯟ ꯑꯃꯁꯨꯡ ꯊ꯭ꯔꯤꯂꯔꯅ ꯌꯨꯝꯐꯝ ꯑꯣꯏꯔꯤ꯫ ꯍꯥꯏꯔꯤꯕ ꯐꯤꯂꯝ ꯑꯁꯤ ꯃꯅꯤꯁ ꯁꯔꯃꯅ ꯗꯤꯔꯦꯛꯇꯔ ꯑꯣꯏ ꯑꯃꯁꯨꯡ ꯑꯗꯤꯇ꯭ꯌ ꯆꯣꯄ꯭ꯔꯥꯅ ꯌꯥꯁ ꯔꯥꯖꯀꯤ ꯃꯈꯥꯗ ꯄꯨꯊꯣꯛꯄ ꯐꯤꯂꯝ ꯑꯃꯅꯤ꯫ ꯐꯤꯂꯝ ꯑꯁꯤꯒꯤ ꯁ꯭ꯇꯥꯔꯁꯤꯡ ꯑꯗꯨꯗꯤ ꯁꯜꯃꯟ ꯈꯥꯟ, ꯀꯦꯇ꯭ꯔꯤꯅꯥ ꯀꯦꯐ ꯑꯃꯁꯨꯡ ꯏꯝꯔꯥꯟ ꯍꯥꯁꯃꯤꯅꯤ꯫ ꯐꯤꯂꯝ ꯑꯁꯤ ꯇꯥꯏꯒꯔ ꯖꯤꯟꯗꯥ ꯍꯦ ꯍꯥꯏꯔꯤꯕ ꯐꯤꯂꯝ ꯑꯗꯨꯒꯤ ꯁꯤꯀ꯭ꯋꯦꯟꯁꯅꯤ꯫ ꯌꯥꯁ ꯔꯥꯖ ꯐꯤꯂꯝꯒꯤ ꯁ꯭ꯄꯥꯏ ꯌꯨꯅꯤꯚꯔꯁꯀꯤ ꯃꯉꯥꯁꯨꯕ ꯑꯗꯨꯒꯨꯝꯂꯕ ꯃꯌꯥꯝꯅ ꯈꯧꯔꯥꯡꯅ ꯉꯥꯏꯅꯔꯛꯂꯤꯕ ꯐꯤꯂꯝ ꯑꯗꯨꯅꯤ ꯉꯁꯤ ꯑꯩꯅ ꯃꯌꯥꯝꯒꯤ ꯈꯟꯗꯨꯅ ꯈꯨꯗꯣꯜ ꯇꯝꯖꯒꯗꯧꯔꯤꯕ ꯐꯤꯂꯝ ꯑꯁꯤ꯫ ꯐꯤꯂꯝ ꯑꯁꯤ 2023ꯒꯤ ꯅꯣꯕꯦꯝꯕꯔ 12 ꯗꯤꯋꯥꯂꯤ ꯅꯨꯃꯤꯠꯇ ꯔꯤꯂꯤꯁ ꯇꯧꯈꯤ꯫ ꯐꯤꯂꯝ ꯑꯁꯤ ꯅꯝꯕꯗ ꯂꯨꯄꯥ ꯀ꯭ꯔꯣꯔ 300 ꯆꯪꯈꯤ꯫ ꯑꯗꯨꯒ ꯐꯤꯂꯝ ꯑꯁꯤꯅ ꯑꯍꯥꯟꯕ ꯅꯨꯃꯤꯠꯇ ꯋꯥꯔꯜ ꯋꯥꯏꯗ ꯀꯂꯦꯛꯁꯟ ꯑꯣꯏꯅ ꯂꯨꯄꯥ ꯀ꯭ꯔꯣꯔ 94 ꯇꯥꯟꯈꯤ꯫ ꯐꯤꯂꯝ ꯑꯁꯤꯒꯤ ꯀꯂꯦꯛꯁꯟ ꯏꯁꯤꯡ ꯏꯆꯥꯎꯒꯨꯝꯅ ꯅꯣꯡꯃ ꯅꯣꯡꯃꯒꯤ ꯂꯦꯞꯄ ꯂꯩꯇꯅ ꯍꯦꯟꯒꯠꯂꯤ꯫ ꯐꯤꯂꯝ ꯑꯁꯤ ꯃꯤꯅꯤꯠ 156 ꯁꯥꯡꯕ, ꯃꯌꯥꯝꯕꯨ ꯃꯤꯀꯨꯞ ꯀꯥꯡꯗꯅ ꯄꯦꯜꯍꯟꯕ ꯐꯤꯂꯝ ꯑꯃꯅꯤ꯫ ꯐꯤꯂꯝ ꯑꯁꯤꯗ ꯃꯃꯤꯡ ꯂꯩꯔꯕ ꯁꯨꯄꯔ ꯁ꯭ꯇꯥꯔ ꯀꯌꯥꯁꯨ ꯌꯥꯎꯔꯤ꯫ ꯃꯗꯨꯗꯤ ꯋꯥꯔꯤꯗ ꯄꯨꯟꯅ ꯈꯪꯃꯤꯟꯅꯔꯁꯤ꯫ ꯋꯥꯔꯤ ꯑꯁꯤ ꯁꯥꯡꯗꯣꯛꯇꯅ ꯃꯌꯥꯝꯗ ꯇꯥꯏꯒꯔ 3ꯒꯤ ꯋꯥꯔꯤ ꯑꯁꯤ ꯈꯨꯗꯣꯜ ꯇꯝꯖꯔꯤ꯫ ꯐꯤꯂꯝꯒꯤ ꯑꯍꯧꯕ ꯁꯤꯟꯗ 1999ꯒꯤ ꯃꯇꯝ ꯎꯠꯂꯛꯏ꯫ ꯃꯇꯝ ꯑꯁꯤꯗ ꯖꯣꯌꯥꯅ ꯑꯉꯥꯡ ꯑꯣꯏꯔꯤꯉꯩꯗ ꯂꯟꯗꯟꯒꯤ ꯃꯐꯝ ꯑꯃꯗ ꯃꯄꯥꯅ ꯐꯨꯅꯕ ꯇꯝꯕꯤꯗꯨꯅ ꯂꯩꯔꯝꯃꯤ꯫ ꯖꯣꯌꯥꯒꯤ ꯃꯄꯥꯒꯤ ꯃꯃꯤꯡ ꯅꯖꯔ ꯀꯧꯏ꯫ ꯃꯍꯥꯛ ISIꯒꯤ ꯑꯦꯖꯦꯟ ꯑꯃ ꯑꯣꯏꯔꯝꯃꯤ꯫ ꯅꯖꯔꯅ ꯃꯆꯥꯅꯨꯄꯤ ꯖꯣꯌꯥꯁꯨ ISIꯒꯤ ꯑꯦꯖꯦꯟ ꯑꯣꯏꯍꯟꯗꯨꯅ ꯂꯩꯕꯥꯛꯀꯤ ꯁꯦꯕꯥ ꯇꯧꯍꯟꯅꯤꯡꯂꯝꯃꯤ꯫ ꯅꯣꯡꯃ ꯖꯣꯌꯥ ꯑꯃꯁꯨꯡ ꯅꯖꯔ ꯖꯣꯌꯥꯒꯤ ꯁ꯭ꯀꯨꯜꯗ ꯆꯠꯅꯅꯕ ꯍꯥꯏꯗꯨꯅ ꯊꯣꯛꯂꯛꯂꯝꯃꯤ꯫ ꯃꯗꯨꯗ ꯅꯖꯔꯅ ꯄꯣꯠꯁꯛ ꯑꯃ ꯀꯧꯔꯝꯕꯗꯒꯤ ꯃꯆꯥꯅꯨꯄꯤ ꯖꯣꯌꯥꯗ ꯂꯧꯔꯨꯅꯕ ꯍꯥꯏꯗꯨꯅ ꯃꯌꯨꯝꯗ ꯆꯪꯍꯜꯂꯝꯃꯤ꯫ ꯖꯣꯌꯥꯅ ꯌꯨꯝ ꯃꯅꯨꯡꯗ ꯂꯩꯔꯤꯉꯩꯗ ꯃꯄꯥꯅ ꯃꯥꯒꯤ ꯀꯥꯔ ꯑꯗꯨꯒꯤ ꯊꯣꯡ ꯍꯥꯡꯕꯗ ꯌꯥꯝꯅ ꯁꯥꯊꯤꯅ ꯒꯥꯔꯤ ꯑꯗꯨ ꯄꯣꯛꯈꯥꯏꯗꯨꯅ ꯃꯩꯅ ꯇꯨꯝꯅ ꯆꯥꯛꯈꯤ꯫ ꯊꯧꯗꯣꯛ ꯑꯁꯤꯗ ꯖꯣꯌꯥꯒꯤ ꯃꯄꯥ ꯅꯖꯔꯒꯤ ꯑꯔꯣꯏꯕ ꯃꯤꯀꯨꯞ ꯑꯣꯏꯈꯤ꯫ ꯖꯣꯌꯥꯅ ꯊꯧꯗꯣꯛ ꯑꯁꯤ ꯌꯥꯝꯅ ꯄꯥꯈꯠꯅ ꯃꯌꯨꯝ ꯃꯅꯨꯡꯗꯒꯤ ꯌꯦꯡꯗꯨꯅ ꯂꯩꯔꯝꯃꯤ꯫ ꯃꯊꯪꯒꯤ ꯁꯤꯟꯗ ꯅꯖꯔꯒꯤ ꯃꯊꯧ ꯃꯉꯝ ꯄꯥꯡꯊꯣꯛꯈ꯭ꯔꯕ ꯃꯇꯨꯡꯗ ꯖꯣꯌꯥꯅ ꯑꯇꯤꯁ ꯔꯦꯍꯃꯥꯟꯒ ꯎꯅꯔꯝꯃꯤ꯫ ꯑꯇꯤꯁ ꯔꯦꯍꯃꯥꯟ ꯑꯁꯤꯁꯨ ISIꯒꯤ ꯑꯦꯖꯦꯟ ꯑꯃꯅꯤ꯫ ꯅꯖꯔꯅ ꯃꯍꯥꯛꯄꯨ ꯃꯆꯥ ꯁꯛꯅ ꯊꯝꯂꯛꯈꯤꯕꯅꯤ꯫ ꯑꯇꯤꯁ ꯔꯦꯍꯃꯥꯟꯅꯁꯨ ꯅꯖꯔꯕꯨ ꯃꯥꯒꯤ ꯄꯣꯛꯆꯕ ꯃꯄꯥꯃꯛꯅꯤ ꯍꯥꯏꯅ ꯈꯟꯖꯈꯤꯕꯅꯤ꯫ ꯖꯣꯌꯥꯅ ꯑꯇꯤꯁ ꯔꯦꯍꯃꯥꯟꯗ ꯃꯄꯥ ꯁꯤꯈꯤꯕ ꯑꯗꯨꯒꯤ ꯑꯆꯥꯛꯄꯒ ꯂꯣꯏꯅꯅ ISIꯗ ꯌꯥꯎꯅꯅꯕ ꯍꯥꯏꯔꯝꯃꯤ꯫ ꯃꯔꯝ ꯑꯁꯤꯅ ꯑꯇꯤꯁ ꯔꯦꯍꯃꯥꯟꯅ ꯖꯣꯌꯥꯒꯤ ꯋꯥ ꯑꯗꯨ ꯌꯥꯗꯨꯅ ꯇ꯭ꯔꯦꯅꯤꯡ ꯇꯧꯕꯤꯗꯨꯅ ꯖꯣꯌꯥꯒꯤ ꯏꯃꯨꯡꯒꯤ ꯃꯤ ꯑꯃꯒꯨꯝꯅ ꯖꯣꯌꯥꯒ ꯂꯩꯃꯤꯟꯅꯔꯛꯈꯤ꯫ ꯑꯁꯨꯝꯅ ꯖꯣꯌꯥꯒꯤ ꯋꯥꯔꯤ ꯑꯁꯤ ꯎꯠꯂꯕ ꯃꯇꯨꯡꯗ ꯍꯧꯖꯤꯛ ꯆꯠꯂꯤꯕ ꯃꯇꯝ ꯑꯁꯤ ꯑꯃꯨꯛ ꯎꯠꯂꯛꯏ꯫ ꯔꯣꯒꯤ ꯆꯤꯐ ꯑꯣꯏꯔꯤꯕꯤ ꯃꯦꯠꯂꯤ ꯃꯦꯅꯟꯅ ꯇꯥꯏꯒꯔꯗ ꯀꯟꯇꯦꯛ ꯇꯧꯗꯨꯅ ꯔꯣ ꯑꯦꯖꯦꯟ ꯒꯣꯄꯤꯒꯤ ꯃꯇꯥꯡꯗ ꯍꯥꯏꯔꯛꯏ꯫ ꯇꯥꯏꯒꯔ, ꯆꯍꯤ 2ꯒꯤ ꯃꯃꯥꯡꯗꯒꯤ ꯒꯣꯄꯤꯅ ꯑꯩꯈꯣꯏꯗ ꯇꯥꯂꯤꯕꯥꯟꯁꯤꯡꯒꯤ ꯃꯔꯝꯗ ꯄꯥꯎ ꯄꯤꯊꯣꯛ ꯄꯤꯁꯤꯟ ꯇꯧꯗꯨꯅ ꯂꯩꯔꯛꯄꯅꯤ꯫ ꯑꯗꯨꯕꯨ ꯃꯍꯥꯛ ꯇꯥꯂꯤꯕꯥꯟꯁꯤꯡ ꯑꯗꯨꯅ ꯐꯥꯗꯨꯅ ꯊꯝꯈ꯭ꯔꯦ꯫ ꯃꯐꯝ ꯑꯗꯨꯗ ꯐꯥꯈꯤꯕ ꯑꯦꯖꯦꯟ ꯑꯃꯠꯇ ꯍꯤꯡꯅ ꯍꯜꯂꯛꯈꯤꯗ꯭ꯔꯤ꯫ ꯃꯔꯝ ꯑꯁꯤꯅ ꯅꯍꯥꯛ ꯃꯐꯝ ꯑꯗꯨꯗ ꯆꯠꯇꯨꯅ ꯒꯣꯄꯤꯕꯨ ꯂꯧꯊꯣꯔꯛꯎ꯫ ꯍꯥꯏꯔꯤꯕ ꯃꯤꯁꯟ ꯑꯁꯤꯒꯤ ꯃꯃꯤꯡ ꯇꯥꯏꯝ ꯄꯥꯁ ꯍꯥꯏꯅ ꯀꯧꯁꯤ꯫ ꯑꯁꯨꯝꯅ ꯃꯤꯁꯟ ꯑꯁꯤ ꯇꯥꯏꯒꯔꯗ ꯁꯤꯟꯅꯔꯝꯃꯤ꯫ ꯇꯥꯏꯒꯔꯅ ꯒꯣꯄꯤꯕꯨ ꯇꯥꯂꯤꯕꯥꯟꯁꯤꯡꯅ ꯐꯥꯗꯨꯅ ꯂꯥꯛꯅꯔꯤꯕ ꯃꯐꯝ ꯑꯗꯨꯒꯤ ꯂꯣꯀꯦꯁꯟ ꯐꯪꯂꯗꯨꯅ ꯂꯥꯛꯂꯝꯃꯤ꯫ ꯇꯥꯏꯒꯔꯅ ꯇꯥꯂꯤꯕꯥꯟ ꯃꯌꯥꯝ ꯑꯗꯨꯒꯤ ꯃꯔꯛꯇ ꯃꯥꯒꯤ ꯕꯥꯏꯛ ꯑꯗꯨꯗꯒꯤ ꯀꯨꯝꯊꯔꯛꯇꯨꯅ ꯒꯣꯄꯤꯒꯤ ꯃꯅꯥꯛꯇ ꯏꯁꯤꯡ ꯄꯨꯗꯨꯅ ꯂꯥꯛꯂꯒ ꯒꯣꯄꯤꯗ ꯄꯤꯊꯛꯄꯤꯔꯝꯃꯤ꯫ ꯃꯇꯧ ꯑꯁꯤ ꯎꯔꯒ ꯇꯥꯂꯤꯕꯥꯟꯁꯤꯡ ꯑꯗꯨꯅ ꯁꯥꯎꯗꯨꯅ ꯆꯪꯂꯛꯄꯗ ꯇꯥꯏꯒꯔꯅ ꯇꯥꯂꯤꯕꯥꯟꯁꯤꯡ ꯑꯗꯨ ꯇꯞ ꯇꯥꯅ ꯐꯨꯊꯔꯝꯂꯒ ꯕꯥꯏꯛ ꯑꯗꯨ ꯁ꯭ꯇꯥꯔꯠ ꯇꯧꯗꯨꯅ ꯒꯣꯄꯤꯕꯨ ꯇꯣꯡꯍꯟꯗꯨꯅ ꯃꯐꯝ ꯑꯁꯤꯗꯒꯤ ꯊꯧꯗꯣꯛꯂꯝꯃꯤ꯫ ꯇꯥꯂꯤꯕꯥꯟꯁꯤꯡ ꯑꯗꯨꯅ ꯇꯥꯏꯒꯔꯒꯤ ꯃꯇꯨꯡꯗ ꯇꯥꯟꯅꯔꯛꯂꯝꯃꯤ꯫ ꯑꯗꯨꯕꯨ ꯇꯥꯏꯒꯔꯅ ꯇꯥꯂꯤꯕꯥꯟꯁꯤꯡ ꯑꯗꯨ ꯃꯥꯏꯊꯤꯕ ꯄꯤꯗꯨꯅ ꯒꯣꯄꯤꯕꯨ ꯍꯦꯂꯤꯀꯣꯞꯇꯔ ꯑꯃꯗ ꯍꯥꯞꯀꯠꯂꯝꯃꯤ꯫ ꯑꯗꯨꯒ ꯃꯥꯁꯨ ꯍꯦꯂꯤꯀꯣꯞꯇꯔ ꯑꯗꯨꯗ ꯇꯣꯡꯅꯅꯕ ꯍꯥꯏꯗꯨꯅ ꯆꯤꯡꯒꯤ ꯃꯄꯥꯟꯗ ꯎꯕꯥꯛꯅ ꯁꯥꯕ ꯑꯄꯤꯛꯄ ꯂꯝꯕꯤ ꯑꯃꯗ ꯒꯥꯔꯤ ꯑꯗꯨ ꯀꯟꯅ ꯊꯧꯗꯨꯅ ꯆꯠꯂꯝꯃꯤ꯫ ꯇꯥꯂꯤꯕꯥꯟꯁꯤꯡ ꯑꯗꯨꯅ ꯇꯥꯏꯒꯔꯗ ꯅꯣꯡꯃꯩ ꯂꯦꯞꯇꯅ ꯀꯥꯞꯂꯛꯈꯤ ꯑꯃꯁꯨꯡ ꯕꯣꯝꯁꯨ ꯄꯣꯈꯥꯏꯍꯜꯂꯝꯃꯤ꯫ ꯃꯔꯝ ꯑꯁꯤꯗꯒꯤ ꯎꯕꯥꯛꯀꯤ ꯂꯝꯕꯤ ꯑꯗꯨ ꯆꯠꯄ ꯌꯥꯈꯤꯔꯝꯗꯦ꯫ ꯇꯥꯏꯒꯔꯅ ꯃꯥꯒꯤ ꯕꯥꯏꯛ ꯑꯗꯨ ꯌꯥꯝꯅ ꯌꯥꯡꯅ ꯈꯔ ꯉꯝꯕ ꯂꯝꯕꯤ ꯌꯦꯡꯗꯨꯅ ꯊꯧꯒꯠꯂꯒ ꯍꯦꯂꯤꯀꯣꯞꯇꯔ ꯇꯝꯅ ꯄꯥꯏꯁꯤꯜꯂꯛꯂꯝꯃꯤ꯫ ꯇꯥꯏꯒꯔ ꯑꯁꯣꯛ ꯑꯄꯟ ꯑꯃꯠꯇ ꯌꯥꯎꯗꯅ ꯍꯦꯂꯤꯀꯣꯞꯇꯔ ꯑꯗꯨꯗ ꯆꯣꯡꯁꯤꯜꯂꯝꯃꯤ꯫ ꯑꯁꯨꯝꯅ ꯇꯥꯏꯝ ꯄꯥꯁ ꯍꯥꯏꯔꯤꯕ ꯃꯤꯁꯟ ꯑꯁꯤ ꯇꯥꯏꯒꯔꯅ ꯃꯥꯏ ꯄꯥꯛꯅ ꯂꯣꯏꯁꯤꯜꯂꯝꯃꯤ꯫ ꯑꯗꯨꯕꯨ ꯒꯣꯄꯤꯗꯤ ꯌꯥꯝꯅ ꯀꯟꯗꯤꯁꯟ ꯐꯠꯂꯝꯗꯦ꯫ ꯒꯣꯄꯤꯅ ꯃꯍꯥꯛꯄꯨ ꯏꯟꯗꯤꯌꯥꯗ ꯌꯧꯔꯛꯄ ꯌꯥꯝꯅ ꯄꯥꯝꯖꯔꯝꯃꯤ꯫ ꯃꯍꯥꯛꯅ ꯄꯥꯝꯂꯤꯕ ꯑꯗꯨꯝꯅ ꯃꯍꯥꯛ ꯉꯥꯏꯍꯥꯛꯀꯤ ꯃꯇꯨꯡꯗ ꯏꯟꯗꯤꯌꯥ ꯌꯧꯁꯤꯜꯂꯛꯈꯤ꯫ ꯏꯟꯗꯤꯌꯥ ꯍꯦꯛ ꯌꯧꯁꯤꯜꯂꯛꯄꯒ ꯒꯣꯄꯤꯅ ꯇꯥꯏꯒꯔꯗ ꯍꯥꯏꯔꯛꯏ, "ꯇꯥꯏꯒꯔ, ꯄꯥꯀꯤꯁꯇꯥꯟꯗꯒꯤ ꯗꯕꯜ ꯑꯦꯖꯦꯟ ꯑꯣꯏꯗꯨꯅ ꯑꯩꯈꯣꯏꯒꯤ ꯃꯔꯛꯇ ꯌꯥꯎꯔꯤ꯫ ꯃꯈꯣꯏꯅ ꯌꯥꯝꯅ ꯆꯥꯎꯕ ꯄ꯭ꯂꯥꯟ ꯑꯃ ꯇꯧꯔꯤ꯫ ꯗꯕꯜ ꯑꯦꯖꯦꯟ ꯑꯣꯏꯔꯕ ꯃꯤꯁꯛ ꯑꯗꯨ ꯅꯨꯄꯥ ꯅꯠꯇꯦ, ꯅꯨꯄꯤꯅꯤ꯫" ꯑꯁꯨꯝꯅ ꯍꯥꯏꯔꯝꯂꯒ ꯒꯣꯄꯤꯒꯤ ꯑꯔꯣꯏꯕ ꯃꯤꯀꯨꯞ ꯑꯣꯏꯈꯤ꯫ ꯒꯣꯄꯤꯅ ꯍꯥꯏꯔꯝꯂꯤꯕ ꯑꯗꯨ ꯖꯣꯌꯥꯒꯤ ꯃꯔꯝꯗꯅꯤ ꯍꯥꯏꯕ ꯇꯥꯏꯒꯔꯅ ꯈꯪꯂꯝꯃꯤ꯫ ꯒꯣꯄꯤꯒꯤ ꯋꯥꯍꯩ ꯑꯗꯨ ꯅꯤꯡꯁꯤꯡꯂꯒ ꯇꯥꯏꯒꯔ ꯌꯥꯝꯅ ꯋꯥꯈꯜ ꯋꯥꯔꯝꯃꯤ꯫ ꯃꯊꯪꯒꯤ ꯁꯤꯟꯗ ꯇꯥꯏꯒꯔ ꯃꯌꯨꯝꯗ ꯍꯜꯂꯛꯂꯝꯃꯤ, ꯑꯗꯨꯒ ꯖꯣꯌꯥ ꯑꯃꯁꯨꯡ ꯃꯆꯥꯅꯨꯄꯥ ꯖꯨꯅꯤꯌꯔꯒ ꯊꯦꯡꯅꯔꯝꯃꯤ꯫ ꯃꯈꯣꯏꯁꯤꯡ ꯑꯁꯤ ꯑꯁꯇ꯭ꯔꯤꯌꯥꯒꯤ ꯑꯜꯇꯣꯁꯤ ꯀꯧꯕ ꯃꯐꯝ ꯑꯃꯗ ꯂꯩꯔꯝꯃꯤ꯫ ꯇꯥꯏꯒꯔꯅ ꯃꯌꯨꯝꯗ ꯍꯜꯂꯛꯄꯗ ꯖꯨꯅꯤꯌꯔ ꯑꯁꯤ ꯏꯟꯐꯦꯛꯁꯟ ꯇꯧꯗꯨꯅ ꯌꯥꯝꯅ ꯋꯤꯛꯅꯦꯁ ꯑꯣꯏꯔꯦ ꯍꯥꯏꯗꯨꯅ ꯗꯣꯛꯇꯔ ꯍꯣꯐꯃꯦꯟ ꯀꯧꯕ ꯑꯃꯅ ꯏꯟꯖꯦꯛꯁꯟ ꯀꯥꯞꯇꯨꯅ ꯂꯩꯔꯝꯃꯤ꯫ ꯇꯥꯏꯒꯔꯅ ꯃꯥꯒꯤ ꯅꯨꯄꯤ ꯖꯣꯌꯥ ꯑꯃꯁꯨꯡ ꯃꯆꯥꯅꯨꯄꯥ ꯖꯨꯅꯤꯌꯔꯕꯨ ꯃꯍꯥꯛꯀꯤ ꯊꯋꯥꯏꯗꯒꯤꯁꯨ ꯍꯦꯟꯅ ꯃꯃꯜ ꯂꯩꯅ ꯈꯟꯖꯔꯝꯃꯤ꯫ ꯇꯥꯏꯒꯔꯅ ꯒꯣꯄꯤꯒꯤ ꯋꯥ ꯑꯗꯨꯗꯒꯤ ꯖꯣꯌꯥꯗ ꯆꯤꯡꯅꯕ ꯋꯥꯈꯜꯂꯣꯟ ꯑꯃ ꯐꯥꯎꯔꯛꯂꯝꯃꯤ꯫ ꯃꯔꯝ ꯑꯁꯤꯅ ꯇꯥꯏꯒꯔꯅ ꯖꯣꯌꯥꯕꯨ ꯃꯁꯥ ꯈꯪꯍꯟꯗꯅ ꯂꯣꯟꯅ ꯁꯦꯟꯅꯗꯨꯅ ꯂꯩꯔꯝꯃꯤ꯫ ꯃꯊꯪꯒꯤ ꯁꯤꯟꯗ ꯔꯣꯒꯤ ꯆꯤꯐ ꯃꯦꯠꯂꯤ ꯃꯦꯅꯟꯅ ꯇꯥꯏꯒꯔꯗ ꯀꯣꯜ ꯇꯧꯗꯨꯅ ꯍꯥꯏꯔꯛꯏ, ꯖꯤꯕ꯭ꯔꯥꯟ ꯀꯧꯕ ꯃꯤꯁꯛ ꯑꯃꯅ ꯄꯥꯀꯤꯁꯇꯥꯟꯒꯤ ꯁꯦꯀ꯭ꯔꯦꯠ ꯃꯤꯁꯟ ꯑꯃꯒꯤ ꯃꯇꯥꯡꯗ ꯒꯣꯄꯤꯗ ꯄꯥꯎ ꯈꯔ ꯇꯝꯂꯛꯅꯕ ꯍꯥꯏꯗꯨꯅ ꯂꯩꯔꯝꯕꯅꯤ꯫ ꯍꯧꯖꯤꯛꯇꯤ ꯒꯣꯄꯤ ꯁꯤꯈ꯭ꯔꯕꯅꯤꯅ ꯖꯤꯕ꯭ꯔꯥꯟꯒꯤ ꯃꯔꯝꯗ ꯃꯤ ꯑꯇꯩꯁꯤꯡꯅ ꯈꯪꯅꯈ꯭ꯔꯦ꯫ ꯍꯧꯖꯤꯛ ꯖꯤꯕ꯭ꯔꯥꯟꯒꯤ ꯃꯄꯨꯟꯁꯤ ꯑꯗꯣ ꯑꯩꯈꯣꯏꯅ ꯀꯟꯗꯕ ꯌꯥꯗꯦ, ꯃꯔꯝꯗꯤ ꯑꯔꯣꯟꯕ ꯄꯥꯎ ꯑꯗꯨ ꯈꯪꯅꯅꯕ꯫ ꯑꯁꯨꯝꯅ ꯄꯥꯎ ꯑꯁꯤ ꯇꯝꯂꯛꯄꯗꯒꯤ ꯇꯥꯏꯒꯔ ꯄꯟꯊꯕ ꯇꯧꯗꯅ ꯔꯁꯤꯌꯥꯗ ꯂꯥꯛꯂꯝꯃꯤ꯫ ꯇꯥꯏꯒꯔꯅ ꯃꯁꯝ ꯑꯃꯗꯤ ꯃꯀꯣꯏ ꯍꯥꯞꯆꯤꯟꯗꯨꯅ ꯃꯁꯛꯁꯨ ꯂꯣꯠꯂꯝꯃꯤ, ꯑꯗꯨꯒ ꯖꯤꯕ꯭ꯔꯥꯟꯗ ꯏꯟꯁꯇ꯭ꯔꯛꯁꯟ ꯄꯤꯗꯨꯅ ꯄ꯭ꯔꯣꯇꯦꯛꯁꯟ ꯇꯧꯔꯝꯃꯤ꯫ ꯃꯐꯝ ꯑꯗꯨꯗ ꯖꯤꯕ꯭ꯔꯥꯟꯕꯨ ꯍꯥꯠꯅꯅꯕ ꯍꯥꯏꯗꯨꯅ ꯃꯤꯑꯣꯏ ꯀꯌꯥꯁꯨ ꯂꯥꯛꯂꯝꯃꯤ꯫ ꯄꯨꯝꯅꯃꯛ ꯑꯗꯨ ꯇꯥꯏꯒꯔꯅ ꯂꯣꯏꯅ ꯍꯥꯠꯂꯝꯃꯤ꯫ ꯑꯔꯣꯏꯕꯗ ꯃꯤꯁꯛ ꯑꯃ ꯕꯥꯏꯛ ꯊꯧꯗꯨꯅ ꯖꯤꯕ꯭ꯔꯥꯟꯕꯨ ꯍꯥꯠꯅꯅꯕ ꯂꯥꯛꯂꯝꯃꯤ꯫ ꯑꯗꯨꯕꯨ ꯇꯥꯏꯒꯔꯅ ꯕꯥꯏꯛ ꯑꯗꯨ ꯇꯨꯍꯟꯕꯗ ꯃꯤꯁꯛ ꯑꯗꯨꯒꯤ ꯎꯞꯂꯤꯕ ꯍꯦꯜꯃꯦꯠ ꯑꯗꯨ ꯃꯈꯥꯗ ꯇꯥꯈꯤ꯫ ꯃꯗꯨꯗ ꯃꯤꯁꯛ ꯑꯗꯨ ꯖꯣꯌꯥ ꯑꯣꯏꯗꯨꯅ ꯂꯩꯔꯝꯃꯤ꯫ ꯇꯥꯏꯒꯔꯅ ꯖꯤꯕ꯭ꯔꯥꯟꯕꯨ ꯃꯐꯝ ꯆꯥꯕ ꯑꯃꯗ ꯊꯩꯗꯣꯛꯂꯝꯂꯒ ꯂꯥꯛꯄꯗ ꯖꯣꯌꯥꯅ ꯇꯥꯏꯒꯔꯕꯨ ꯃꯁꯛ ꯃꯨꯟꯅ ꯈꯪꯗꯕꯅ ꯃꯇꯨꯡꯗ ꯇꯥꯟꯅꯔꯛꯂꯝꯃꯤ꯫ ꯑꯗꯨꯒ ꯃꯐꯝ ꯑꯃꯗ ꯃꯈꯣꯏ ꯑꯅꯤ ꯌꯥꯝꯅ ꯁꯥꯊꯤꯅ ꯐꯨꯅꯔꯝꯃꯤ꯫ ꯇꯥꯏꯒꯔꯅꯗꯤ ꯖꯣꯌꯥꯕꯨ ꯃꯁꯛ ꯈꯪꯕꯅꯤꯅ ꯖꯣꯌꯥꯕꯨ ꯁꯣꯛꯍꯜꯂꯝꯗꯦ꯫ ꯑꯗꯨꯒ ꯖꯣꯌꯥꯅꯗꯤ ꯇꯥꯏꯒꯔꯕꯨ ꯃꯁꯛ ꯈꯪꯂꯝꯗꯦ꯫ ꯇꯥꯏꯒꯔꯅ ꯀꯨꯏꯅ ꯐꯨꯅꯔꯕ ꯃꯇꯨꯡꯗ ꯆꯦꯠꯅ ꯀꯣꯟꯁꯤꯟꯗꯨꯅ ꯊꯝꯕꯗ ꯖꯣꯌꯥꯅ ꯅꯥꯟꯊꯣꯛꯅꯕ ꯀꯟꯅ ꯍꯣꯠꯅꯔꯝꯃꯤ꯫ ꯃꯇꯝ ꯑꯁꯤꯗ ꯖꯣꯌꯥꯅꯁꯨ ꯃꯤꯁꯛ ꯑꯁꯤ ꯇꯥꯏꯒꯔꯅꯤ ꯍꯥꯏꯕ ꯈꯪꯂꯛꯈꯤ꯫ ꯇꯥꯏꯒꯔꯅ ꯆꯤꯡꯅꯔꯝꯕ ꯗꯕꯜ ꯑꯦꯖꯦꯟ ꯑꯗꯨ ꯖꯣꯌꯥꯅꯤ ꯍꯥꯏꯅ ꯊꯥꯖꯔꯝꯃꯤ꯫ ꯑꯗꯨꯒ ꯌꯥꯝꯅ ꯁꯥꯎꯅ ꯇꯥꯏꯒꯔꯅ ꯑꯍꯥꯞꯄ ꯃꯁꯝ ꯑꯃꯗꯤ ꯃꯀꯣꯏ ꯑꯗꯨ ꯂꯧꯊꯣꯔꯛꯇꯨꯅ ꯖꯣꯌꯥꯗ ꯅꯣꯡꯃꯩ ꯅꯝꯗꯨꯅ ꯍꯥꯏꯔꯛꯏ, "ꯅꯪꯒꯤ ꯑꯔꯣꯏꯕ ꯃꯤꯀꯨꯞ ꯑꯁꯤꯗ ꯑꯁꯦꯡꯕ ꯑꯗꯨ ꯑꯩꯉꯣꯟꯗ ꯍꯥꯏꯔꯛꯑꯣ꯫" ꯖꯣꯌꯥꯅ ꯌꯥꯝꯅ ꯄꯥꯈꯠꯅ ꯈꯨꯝꯂꯛꯏ, "ꯇꯥꯏꯒꯔ, ꯅꯪꯅ ꯈꯜꯂꯤꯕ ꯑꯗꯣ ꯑꯆꯨꯝꯕ ꯅꯠꯇꯦ꯫ ꯑꯁꯦꯡꯕ ꯋꯥꯔꯤ ꯑꯗꯨ ꯑꯩ ꯍꯥꯏꯒꯦ꯫" ꯇꯥꯟꯖꯥ ꯑꯁꯤꯗ ꯇꯨꯡꯂꯣꯝꯗꯒꯤ ꯃꯤꯁꯛ ꯑꯃ ꯂꯥꯛꯇꯨꯅ ꯇꯥꯏꯒꯔꯒꯤ ꯃꯀꯣꯛꯇ ꯌꯣꯠꯆꯩ ꯑꯃꯅ ꯀꯠꯂꯛꯈꯤ꯫ ꯃꯗꯨꯗ ꯇꯥꯏꯒꯔ ꯒ꯭ꯌꯥꯟ ꯃꯥꯡꯈꯤ꯫ ꯇꯥꯏꯒꯔꯅ ꯒ꯭ꯌꯥꯟ ꯇꯥꯔꯛꯄꯗ ꯃꯐꯝ ꯑꯃꯗ ꯆꯧꯀ꯭ꯔꯤ ꯑꯃꯗ ꯄꯨꯟꯗꯨꯅ ꯂꯩꯔꯝꯃꯤ꯫ ꯑꯗꯨꯒ ꯂꯥꯏꯚ ꯄ꯭ꯔꯣꯖꯦꯛ ꯇꯧꯗꯨꯅ ꯇꯥꯏꯒꯔꯗ ꯑꯇꯤꯁ ꯔꯦꯍꯃꯟꯅ ꯊꯣꯛꯂꯛꯇꯨꯅ ꯋꯥꯔꯤ ꯁꯥꯕ ꯍꯧꯔꯛꯏ꯫ ꯇꯥꯏꯒꯔꯅ ꯑꯇꯤꯁꯄꯨ ꯎꯔꯒ ꯃꯁꯛ ꯈꯪꯂꯝꯃꯤ, ꯃꯔꯝꯗꯤ ꯃꯈꯣꯏ ꯑꯅꯤ ꯍꯥꯟꯅ ꯃꯃꯥꯡꯗ ꯎꯅꯈꯤꯕꯅ꯫ ꯑꯇꯤꯁꯅ ꯇꯥꯏꯒꯔꯗ 2011ꯗ ꯊꯣꯛꯈꯤꯕ ꯊꯧꯗꯣꯛ ꯑꯃ ꯅꯤꯡꯁꯤꯡꯍꯜꯂꯗꯨꯅ ꯋꯥꯔꯤ ꯂꯤꯔꯛꯏ꯫ 2011ꯗ ꯏꯟꯗꯤꯌꯥ ꯑꯃꯁꯨꯡ ꯄꯥꯀꯤꯁꯇꯥꯟꯒꯤ ꯁꯥꯟꯇꯤꯒꯤ ꯋꯥꯔꯤ ꯁꯥꯟꯅꯅꯕ ꯍꯥꯏꯗꯨꯅ ꯂꯟꯗꯟꯒꯤ ꯃꯐꯝ ꯑꯃꯗ ꯁꯤꯜꯂꯝꯃꯤ꯫ ꯑꯇꯤꯁꯅ ꯏꯟꯗꯤꯌꯥꯒꯤ ꯆꯤꯐ ꯑꯗꯨ ꯃꯐꯝ ꯑꯗꯨꯗ ꯂꯣꯏꯁꯤꯟꯕ ꯄꯥꯝꯂꯝꯃꯤ꯫ ꯊꯕꯛ ꯑꯁꯤ ꯄꯥꯡꯊꯣꯛꯅꯕ ꯑꯇꯤꯁꯅ ꯖꯣꯌꯥꯗ ꯁꯤꯟꯅꯔꯝꯃꯤ꯫ ꯃꯗꯨꯗ ꯖꯣꯌꯥꯅ ꯍꯥꯏꯔꯛꯏ, "ꯑꯩꯍꯥꯛ ꯅꯪꯒꯤ ꯑꯦꯖꯦꯟ ꯅꯠꯇꯦ, ꯄꯥꯀꯤꯁꯇꯥꯟꯒꯤ ꯑꯦꯖꯦꯟꯅꯤ꯫ ꯑꯩꯅ ꯑꯩꯒꯤ ꯂꯩꯕꯥꯛꯀꯤ ꯃꯥꯌꯣꯛꯇ ꯊꯕꯛ ꯑꯗꯨ ꯇꯧꯕ ꯉꯝꯂꯣꯏ꯫" ꯑꯇꯤꯁꯅ ꯏꯟꯗꯤꯌꯥꯒꯤ ꯆꯤꯐ ꯑꯁꯤ ꯁꯣꯏꯗꯅ ꯍꯥꯠꯂꯒꯅꯤ ꯍꯥꯏꯕ ꯑꯁꯤ ꯈꯪꯂꯗꯨꯅ ꯖꯣꯌꯥꯅ ꯇꯥꯏꯒꯔꯗ ꯃꯔꯣꯜ ꯑꯁꯤ ꯂꯣꯟꯅ ꯈꯪꯍꯟꯈꯤ꯫ ISIꯒꯤ ꯑꯦꯖꯦꯟꯗ ꯑꯇꯤꯁꯀꯤ ꯅꯨꯄꯤꯁꯨ ꯌꯥꯎꯔꯝꯃꯤ꯫ ꯅꯨꯄꯤ ꯑꯁꯤ ꯄ꯭ꯔꯦꯒꯅꯦꯟꯠꯁꯨ ꯑꯣꯏꯔꯝꯃꯤ꯫ ꯃꯍꯥꯛꯀꯤ ꯃꯃꯤꯡ ꯁꯥꯍꯤꯟ ꯀꯧꯏ꯫ ꯁꯥꯍꯤꯟꯅ ꯑꯇꯤꯁꯀꯤ ꯑꯄꯥꯝꯕ ꯑꯗꯨ ꯃꯁꯥꯃꯛꯅ ꯄꯥꯡꯊꯣꯛꯀꯦ ꯍꯥꯏꯗꯨꯅ ꯑꯇꯤꯁꯇ ꯍꯥꯏꯔꯝꯃꯤ꯫ ꯑꯍꯥꯟꯕꯗꯗꯤ ꯑꯇꯤꯁꯅ ꯁꯥꯍꯤꯟꯒꯤ ꯋꯥ ꯑꯗꯨ ꯌꯥꯔꯝꯗꯦ꯫ ꯑꯗꯨꯕꯨ ꯁꯥꯍꯤꯟꯅ ꯀꯟꯅ ꯍꯥꯏꯕꯗꯒꯤ ꯑꯇꯤꯁꯁꯨ ꯌꯥꯔꯝꯃꯤ꯫ ꯄꯥꯎ ꯑꯁꯤ ꯔꯣꯒꯤ ꯃꯤꯁꯤꯡꯅ ꯈꯪꯂꯛꯄꯗꯒꯤ ꯇꯥꯏꯒꯔ ꯊꯣꯛꯂꯛꯇꯨꯅ ꯏꯟꯗꯤꯌꯥꯒꯤ ꯆꯤꯐꯄꯨ ꯀꯜꯂꯝꯃꯤ꯫ ꯑꯗꯨꯒ ꯑꯇꯤꯁꯀꯤ ꯅꯨꯄꯤ ꯁꯥꯍꯤꯟ ꯃꯐꯝ ꯑꯗꯨꯗ ꯇꯥꯏꯒꯔꯅ ꯅꯣꯡꯃꯩꯅ ꯀꯥꯞꯄꯗꯒꯤ ꯁꯤꯈꯤ꯫ ꯊꯧꯗꯣꯛ ꯑꯁꯤꯗꯒꯤ ꯄꯥꯀꯤꯁꯇꯥꯟ ꯁꯔꯀꯥꯔꯅ ꯑꯇꯤꯁꯅ ꯄꯥꯀꯤꯁꯇꯥꯟꯒꯤ ꯃꯥꯌꯣꯛꯇ ꯂꯣꯟꯅ ꯊꯕꯛ ꯇꯧꯔꯝꯕꯒꯤꯅꯤ ꯍꯥꯏꯗꯨꯅ ꯊꯕꯛꯇꯒꯤ ꯂꯧꯊꯣꯛꯇꯨꯅ ꯖꯦꯜꯗ ꯊꯝꯈꯤ꯫ ꯋꯥꯔꯤ ꯑꯁꯤ ꯂꯤꯕ ꯂꯣꯏꯔꯛꯄꯗ ꯑꯇꯤꯁꯅ ꯇꯥꯏꯒꯔꯒꯤ ꯃꯆꯥꯅꯨꯄꯥ ꯖꯨꯅꯤꯌꯔꯕꯨꯁꯨ ꯐꯥꯗꯨꯅ ꯖꯣꯌꯥꯒ ꯄꯨꯟꯅ ꯊꯝꯕ ꯑꯗꯨ ꯇꯥꯏꯒꯔꯗ ꯎꯍꯜꯂꯝꯃꯤ꯫ ꯄꯨꯝꯅꯃꯛ ꯑꯁꯤꯒꯤ ꯂꯃꯟ ꯈꯨꯝꯅꯅꯕ ꯍꯥꯏꯗꯨꯅ ꯑꯇꯤꯁꯅ ꯖꯨꯅꯤꯌꯔꯗ ꯏꯟꯖꯦꯛꯁꯟ ꯑꯃ ꯀꯥꯞꯁꯤꯜꯂꯝꯃꯤ꯫ ꯍꯥꯏꯔꯤꯕ ꯏꯟꯖꯦꯛꯁꯟ ꯑꯁꯤ ꯄꯨꯡ 24 ꯈꯨꯗꯤꯡꯒꯤ ꯀꯥꯞꯇ꯭ꯔꯕꯗꯤ ꯖꯨꯅꯤꯌꯔ ꯑꯗꯨ ꯁꯣꯏꯗꯅ ꯁꯤꯔꯒꯅꯤ ꯍꯥꯏꯅꯁꯨ ꯇꯥꯏꯒꯔꯗ ꯈꯪꯍꯜꯂꯝꯃꯤ꯫ ꯖꯨꯅꯤꯌꯔꯒꯤ ꯊꯋꯥꯏ ꯑꯁꯤ ꯀꯟꯒꯦ ꯍꯥꯏꯔꯕꯗꯤ ꯃꯤꯁꯟ ꯑꯃ ꯇꯧꯅꯅꯕ ꯑꯇꯤꯁꯅ ꯍꯥꯏꯔꯝꯃꯤ꯫ ꯃꯗꯨꯗ ꯖꯣꯌꯥ ꯑꯃꯁꯨꯡ ꯇꯥꯏꯒꯔꯅ ꯎꯄꯥꯏ ꯑꯃꯠꯇ ꯂꯩꯇ꯭ꯔꯗꯨꯅ ꯃꯤꯁꯟ ꯑꯗꯨ ꯇꯧꯔꯒꯦ ꯍꯥꯏꯅ ꯌꯥꯔꯝꯃꯤ꯫ ꯃꯤꯁꯟ ꯑꯗꯨꯗꯤ ꯇꯔꯀꯤꯗ ꯆꯠꯇꯨꯅ ꯕ꯭ꯔꯤꯐ ꯀꯦꯁ ꯑꯃ ꯂꯧꯔꯛꯇꯨꯅ ꯑꯇꯤꯁꯇ ꯁꯤꯟꯅꯒꯗꯕ ꯑꯣꯏꯔꯝꯃꯤ꯫ ꯃꯤꯁꯟ ꯑꯁꯤ ꯇꯥꯏꯒꯔ ꯑꯃꯁꯨꯡ ꯖꯣꯌꯥ ꯃꯈꯣꯏ ꯑꯅꯤꯇꯅ ꯇꯧꯕ ꯉꯝꯂꯝꯗꯦ꯫ ꯃꯔꯝ ꯑꯁꯤꯅ ꯇꯥꯏꯒꯔꯅ ꯔꯣ ꯑꯦꯖꯦꯟꯠ ꯑꯣꯏꯔꯤꯕ ꯔꯥꯀꯦꯁꯇ ꯀꯣꯜ ꯇꯧꯔꯛꯇꯨꯅ ꯍꯥꯏꯔꯛꯏ, "ꯔꯥꯀꯦꯁ, ꯑꯩꯒꯤ ꯊꯕꯛ ꯑꯃꯠꯇ ꯃꯇꯦꯡ ꯄꯥꯡꯕꯤꯌꯨ꯫ ꯊꯕꯛ ꯑꯁꯤ ꯔꯣꯒꯤ ꯅꯠꯇꯦ, ꯑꯩꯒꯤ ꯄꯔꯁꯅꯦꯜ ꯑꯣꯏꯕ ꯊꯕꯛꯅꯤ꯫" ꯇꯥꯏꯒꯔꯒꯤ ꯋꯥ ꯑꯗꯨ ꯔꯥꯀꯦꯁꯅ ꯌꯥꯝꯅ ꯍꯔꯥꯎꯅ ꯌꯥꯔꯛꯂꯝꯃꯤ꯫ ꯑꯁꯨꯝꯅ ꯔꯥꯀꯦꯁꯅ ꯑꯦꯖꯦꯟꯠ ꯑꯅꯤ ꯑꯃꯒ ꯂꯣꯏꯅꯗꯨꯅ ꯇꯔꯀꯤꯗ ꯂꯥꯛꯂꯝꯃꯤ꯫ ꯃꯈꯣꯏꯅ ꯇꯤꯝ ꯑꯃ ꯑꯣꯏꯅ ꯁꯦꯝꯗꯨꯅ ꯕ꯭ꯔꯤꯐ ꯀꯦꯁ ꯑꯗꯨ ꯍꯨꯔꯥꯟꯅꯕ ꯄ꯭ꯂꯥꯟ ꯇꯧꯔꯝꯃꯤ꯫ ꯕ꯭ꯔꯤꯐ ꯀꯦꯁ ꯑꯁꯤ ꯍꯨꯔꯥꯟꯕꯒꯤ ꯃꯈꯣꯏꯗ ꯄꯨꯡ 15 ꯈꯛꯇ ꯃꯉꯥꯏꯔꯝꯃꯤ꯫ ꯕ꯭ꯔꯤꯐ ꯀꯦꯁ ꯑꯁꯤ ꯌꯥꯝꯅ ꯁꯦꯀ꯭ꯌꯨꯔꯤꯇꯤ ꯋꯥꯡꯕ ꯚꯣꯜꯠ ꯑꯃꯒꯤ ꯃꯅꯨꯡꯗ ꯊꯝꯂꯝꯃꯤ꯫ ꯚꯣꯜꯠ ꯑꯁꯤꯒꯤ ꯁꯦꯀ꯭ꯌꯨꯔꯤꯇꯤ ꯀꯣꯗ ꯑꯗꯨ ꯆꯥꯏꯅꯥꯒꯤ ꯖꯦꯅꯦꯔꯦꯜ ꯅꯨꯄꯤ, ꯌꯥꯝꯅ ꯁꯥꯊꯤꯕꯤ ꯅꯨꯄꯤ ꯑꯃꯒꯤ ꯃꯃꯤꯠꯅ ꯑꯣꯏꯔꯝꯃꯤ꯫ ꯃꯈꯣꯏꯅ ꯄ꯭ꯂꯥꯟ ꯇꯧꯕꯗ ꯇꯥꯏꯒꯔꯅ ꯚꯣꯜꯠ ꯃꯅꯨꯡ ꯑꯗꯨꯗ ꯆꯪꯂꯒ ꯕ꯭ꯔꯤꯐ ꯀꯦꯁ ꯑꯗꯨ ꯂꯧꯊꯣꯔꯛꯄ, ꯑꯗꯨꯒ ꯖꯣꯌꯥꯅ ꯖꯦꯅꯦꯔꯦꯜ ꯅꯨꯄꯤ ꯑꯗꯨꯒꯤ ꯃꯃꯤꯠꯀꯤ ꯁ꯭ꯀꯦꯟ ꯇꯧꯗꯨꯅ ꯁꯦꯀ꯭ꯌꯨꯔꯤꯇꯤ ꯀꯣꯗ ꯑꯗꯨ ꯇꯥꯏꯒꯔꯗ ꯌꯧꯍꯟꯕ ꯍꯥꯏꯅ ꯄ꯭ꯂꯥꯟ ꯇꯧꯅꯔꯝꯃꯤ꯫ ꯄ꯭ꯂꯥꯟ ꯑꯁꯤꯒꯤ ꯃꯇꯨꯡ ꯏꯟꯅ ꯖꯣꯌꯥꯅ ꯖꯦꯅꯦꯔꯦꯜ ꯅꯨꯄꯤ ꯑꯗꯨꯒꯤ ꯂꯩꯐꯝꯗ ꯂꯣꯟꯅ ꯆꯪꯂꯛꯇꯨꯅ ꯋꯥꯔꯤ ꯈꯔ ꯁꯥꯟꯅꯔꯒ ꯐꯨꯅꯕ ꯍꯧꯔꯛꯈꯤ꯫ ꯃꯈꯣꯏ ꯑꯅꯤ ꯀꯨꯏꯅ ꯐꯨꯅꯔꯕ ꯃꯇꯨꯡꯗ ꯖꯣꯌꯥꯅ ꯄꯥꯁꯀꯣꯗ ꯑꯗꯨ ꯅꯨꯄꯤ ꯑꯗꯨꯒꯤ ꯃꯃꯤꯠꯇꯒꯤ ꯁ꯭ꯀꯦꯟ ꯇꯧꯗꯨꯅ ꯂꯧꯔꯒ ꯇꯥꯏꯒꯔꯗ ꯊꯥꯔꯝꯃꯤ꯫ ꯑꯁꯣꯝꯗꯅ ꯇꯥꯏꯒꯔꯅ ꯚꯣꯜꯠ ꯑꯗꯨ ꯌꯧꯅꯕ ꯍꯥꯏꯗꯨꯅ ꯀꯟꯅ ꯍꯣꯠꯅꯗꯨꯅ ꯁꯦꯀ꯭ꯌꯨꯔꯤꯇꯤ ꯒꯥꯔꯗ ꯃꯌꯥꯝ ꯑꯗꯨ ꯐꯨꯗꯨꯅ ꯕ꯭ꯔꯤꯐ ꯀꯦꯁ ꯊꯝꯐꯝ ꯑꯗꯨ ꯌꯧꯁꯤꯜꯂꯛꯈꯤ꯫ ꯑꯗꯨꯒ ꯕ꯭ꯔꯤꯐ ꯀꯦꯁ ꯑꯗꯨ ꯇꯥꯏꯒꯔꯅ ꯂꯧꯔꯛꯇꯨꯅ ꯃꯐꯝ ꯑꯗꯨꯗꯒꯤ ꯆꯦꯟꯊꯣꯔꯛꯈꯤ꯫ ꯂꯥꯏꯕꯛ ꯊꯤꯕꯗꯤ ꯀꯅꯥꯒꯨꯝꯕ ꯑꯃꯅ ꯄꯥꯎ ꯑꯁꯤ ꯄꯨꯂꯤꯁꯇ ꯇꯝꯊꯣꯛꯂꯝꯕꯅ ꯄꯨꯂꯤꯁ ꯃꯌꯥꯝ ꯑꯃꯅ ꯇꯥꯏꯒꯔꯕꯨ ꯊꯠꯇꯨꯅ ꯂꯩꯔꯝꯂꯒ ꯃꯇꯨꯡꯗ ꯇꯥꯟꯅꯔꯛꯂꯝꯃꯤ꯫ ꯇꯥꯏꯒꯔꯅ ꯕ꯭ꯔꯤꯐ ꯀꯦꯁ ꯑꯗꯨ ꯑꯦꯖꯦꯟꯠ ꯀꯥꯔꯟꯗ ꯁꯤꯟꯅꯗꯨꯅ ꯖꯣꯌꯥꯗ ꯌꯧꯍꯟꯅꯕ ꯍꯥꯏꯔꯝꯂꯒ ꯃꯐꯝ ꯑꯃꯗ ꯀꯥꯔꯟꯕꯨ ꯊꯩꯗꯣꯛꯂꯝꯃꯤ꯫ ꯇꯥꯏꯒꯔꯅ ꯒꯥꯔꯤ ꯑꯗꯨ ꯑꯁꯨꯝ ꯊꯧꯔꯛꯄꯗ ꯅꯥꯀꯜ ꯃꯔꯤꯃꯛꯇꯒꯤ ꯌꯥꯝꯂꯕ ꯄꯨꯂꯤꯁꯁꯤꯡꯅ ꯌꯧꯁꯤꯜꯂꯛꯄꯗꯒꯤ ꯎꯄꯥꯏ ꯂꯩꯇꯅ ꯒꯥꯔꯤ ꯑꯗꯨ ꯈꯥꯝꯂꯒ ꯃꯈꯨꯠ ꯊꯥꯡꯒꯠꯇꯨꯅ ꯊꯣꯛꯂꯛꯂꯝꯃꯤ꯫ ꯑꯁꯨꯝꯅ ꯇꯥꯏꯒꯔꯕꯨ ꯇꯔꯀꯤ ꯄꯨꯂꯤꯁꯁꯤꯡ ꯑꯗꯨꯅ ꯐꯥꯈꯤ꯫ ꯑꯁꯣꯝꯗꯅ ꯖꯣꯌꯥꯅ ꯕ꯭ꯔꯤꯐ ꯀꯦꯁ ꯑꯗꯨ ꯄꯨꯗꯨꯅ ꯑꯇꯤꯁꯀꯤ ꯃꯅꯥꯛꯇ ꯖꯨꯅꯤꯌꯔꯒ ꯁꯤꯟꯅꯅꯕ ꯍꯥꯏꯗꯨꯅ ꯂꯥꯛꯂꯝꯃꯤ꯫ ꯃꯇꯥꯡ ꯑꯁꯤꯗ ꯑꯩꯈꯣꯏꯅ ꯈꯪꯏ ꯃꯗꯨꯗꯤ ꯇꯔꯀꯤꯒꯤ ꯄꯨꯂꯤꯁꯁꯤꯡꯗ ꯄꯥꯎ ꯇꯝꯊꯣꯛꯂꯝꯕ ꯑꯗꯨ ꯑꯇꯤꯁꯅꯅꯤ ꯍꯥꯏꯕ꯫ ꯑꯗꯨꯒ ꯌꯥꯝꯅ ꯃꯔꯨ ꯑꯣꯏꯕ ꯋꯥ ꯑꯃꯁꯨ ꯈꯪꯂꯛꯏ, ꯃꯗꯨꯗꯤ ꯆꯩꯅꯥꯅ ꯄꯥꯀꯤꯁꯇꯥꯟꯗ ꯃꯤꯁꯥꯏꯜ ꯈꯔ ꯄꯤꯔꯛꯈꯤ꯫ ꯍꯥꯏꯔꯤꯕ ꯃꯤꯁꯥꯏꯜꯁꯤꯡ ꯑꯗꯨꯒꯤ ꯅ꯭ꯌꯨꯀ꯭ꯂꯤꯌꯔ ꯀꯣꯗꯁꯤꯡ ꯑꯗꯨ ꯕ꯭ꯔꯤꯐ ꯀꯦꯁ ꯑꯁꯤꯗ ꯌꯥꯎꯔꯤ ꯍꯥꯏꯕ꯫ ꯃꯊꯪꯒꯤ ꯁꯤꯟꯗ ꯇꯥꯏꯒꯔ ꯑꯁꯤ ꯌꯥꯝꯅ ꯆꯥꯎꯕ ꯃꯔꯥꯜ ꯂꯩꯔꯦ ꯍꯥꯏꯗꯨꯅ ꯇꯔꯀꯤꯅ ꯄꯥꯀꯤꯁꯇꯥꯟꯗ ꯁꯤꯟꯅꯔꯛꯈꯤ꯫ ꯄꯥꯀꯤꯁꯇꯥꯟꯒꯤ ꯖꯦꯜꯗ ꯇꯥꯏꯒꯔꯕꯨ ꯊꯝꯈꯤ꯫ ꯑꯗꯨꯒ ꯄꯥꯀꯤꯁꯇꯥꯟꯒꯤ PMꯅ ꯏꯟꯗꯤꯌꯥꯗ ꯄꯥꯎ ꯐꯥꯎꯔꯛꯂꯝꯃꯤ, "ꯑꯩꯈꯣꯏꯅ ꯏꯟꯗꯤꯌꯥꯒ ꯃꯔꯤ ꯂꯩꯅꯅꯕ ꯀꯟꯅ ꯍꯣꯠꯅꯔꯤ, ꯑꯗꯨꯒ ꯅꯈꯣꯏꯅ ꯅꯈꯣꯏꯒꯤ ꯑꯦꯖꯦꯟꯠ ꯊꯥꯗꯨꯅ ꯑꯩꯈꯣꯏꯗ ꯃꯤꯔꯝꯂꯤ꯫" ꯄꯥꯀꯤꯁꯇꯥꯟꯒꯤ PMꯒꯤ ꯋꯥ ꯇꯥꯔꯒ ꯏꯟꯗꯤꯌꯥꯅ ꯑꯁꯨꯝꯅ ꯄꯥꯎꯈꯨꯝ ꯄꯤꯈꯤ, "ꯇꯥꯏꯒꯔꯅ ꯇꯧꯈ꯭ꯔꯤꯕ ꯊꯕꯛ ꯑꯁꯤꯗ ꯑꯩꯈꯣꯏ ꯀꯔꯤ ꯑꯃꯠꯇ ꯈꯪꯗꯦ꯫ ꯅꯈꯣꯏꯅ ꯄꯤꯅꯤꯡꯕ ꯆꯩꯔꯥꯛ ꯑꯗꯨ ꯄꯤꯈꯤꯕꯗ ꯑꯩꯈꯣꯏꯗ ꯀꯔꯤꯁꯨ ꯑꯀꯥꯏꯕ ꯂꯩꯇꯦ꯫" ꯃꯔꯝ ꯑꯁꯤꯗꯒꯤ ꯄꯥꯀꯤꯁꯇꯥꯟ ꯁꯔꯀꯥꯔꯅ ꯇꯥꯏꯒꯔꯕꯨ ꯃꯔꯥꯜ ꯂꯩꯕꯒꯤ ꯐꯥꯔꯁꯤ ꯇꯧꯗꯨꯅ ꯍꯥꯠꯅꯕ ꯋꯥ ꯈꯟꯅꯔꯝꯃꯤ꯫ ꯖꯦꯜꯒꯤ ꯃꯅꯨꯡꯗ ꯑꯇꯤꯁ ꯂꯥꯛꯇꯨꯅ ꯇꯥꯏꯒꯔꯒ ꯎꯅꯔꯝꯃꯤ꯫ ꯑꯗꯨꯒ ꯍꯥꯏꯔꯛꯏ, "ꯑꯩꯅ ꯄꯥꯝꯕ ꯕ꯭ꯔꯤꯐ ꯀꯦꯁ ꯅ꯭ꯌꯨꯀ꯭ꯂꯤꯌꯔ ꯀꯣꯗ ꯑꯗꯨ ꯐꯪꯂꯦ꯫ ꯑꯗꯨꯒ ꯅꯪꯒꯤ ꯅꯆꯥ ꯖꯨꯅꯤꯌꯔꯁꯨ ꯃꯃꯥ ꯖꯣꯌꯥꯒ ꯎꯅꯈ꯭ꯔꯕꯅꯤ꯫ ꯇꯔꯀꯤ ꯄꯨꯂꯤꯁꯇ ꯑꯩꯅ ꯄꯥꯎ ꯇꯝꯊꯣꯛꯄꯅꯤ꯫ ꯑꯩꯅ ꯄꯥꯝꯂꯕꯗꯤ ꯃꯐꯝ ꯑꯗꯨꯗ ꯂꯣꯏꯁꯤꯜꯍꯟꯕ ꯌꯥꯔꯕꯅꯤ꯫ ꯑꯗꯨꯕꯨ ꯃꯌꯥꯝ ꯃꯃꯥꯡꯗ ꯅꯪꯕꯨ ꯈꯣꯡꯒꯣꯏꯅꯒꯦ ꯍꯥꯏꯅ ꯀꯟꯕꯤꯈꯤꯕꯅꯤ꯫ ꯍꯧꯖꯤꯛꯇꯤ ꯅꯨꯃꯤꯠ ꯈꯔꯅꯤꯒꯤ ꯃꯇꯨꯡꯗ ꯐꯥꯔꯁꯤ ꯇꯧꯗꯨꯅ ꯍꯥꯠꯂꯒꯅꯤ꯫" ꯃꯊꯪꯒꯤ ꯁꯤꯟꯗ ꯇꯥꯏꯒꯔꯒꯤ ꯃꯇꯦꯡ ꯄꯥꯡꯈꯤꯕ ꯑꯦꯖꯦꯟꯠ ꯑꯍꯨꯝ ꯑꯗꯨ ꯋꯥꯍꯪ ꯄꯥꯎꯍꯪ ꯇꯧꯅꯅꯕ ꯍꯥꯏꯗꯨꯅ ꯏꯟꯗꯤꯌꯥ ꯁꯔꯀꯥꯔꯒꯤ ꯀꯟꯇ꯭ꯔꯣꯜꯗ ꯊꯝꯂꯝꯃꯤ꯫ ꯑꯦꯖꯦꯟꯠ ꯑꯍꯨꯝ ꯑꯁꯤꯗ ꯃꯥꯡꯈ꯭ꯔꯤꯕ ꯅ꯭ꯌꯨꯀ꯭ꯂꯤꯌꯔ ꯀꯣꯗ ꯑꯗꯨ ꯃꯐꯝ ꯈꯪꯂꯛꯅꯕ ꯍꯥꯏꯗꯨꯅ ꯑꯣꯔꯗꯔꯁꯨ ꯇꯧꯔꯝꯃꯤ꯫ ꯑꯇꯣꯞꯄ ꯁꯤꯟ ꯑꯃꯗ ꯇꯥꯏꯒꯔ ꯄꯥꯀꯤꯁꯇꯥꯟꯒꯤ ꯖꯦꯜ ꯑꯗꯨꯗ ꯁꯤꯒꯅꯦꯜ ꯑꯃ ꯐꯪꯕꯗꯒꯤ ꯖꯦꯜꯒꯤ ꯋꯥꯜ ꯑꯗꯨ ꯄꯣꯈꯥꯏꯍꯟꯗꯨꯅ ꯊꯣꯛꯂꯛꯂꯒ ꯄꯨꯂꯤꯁꯁꯤꯡ ꯑꯗꯨꯒ ꯐꯨꯅꯗꯨꯅ ꯃꯐꯝ ꯑꯃꯗ ꯊꯣꯔꯛꯂꯝꯃꯤ꯫ ꯇꯥꯏꯒꯔ ꯑꯗꯨ ꯆꯦꯟꯐꯝ ꯑꯃꯠꯇ ꯂꯩꯇꯅ ꯂꯩꯔꯤꯉꯩꯗ ꯄꯨꯂꯤꯁꯁꯤꯡ ꯑꯗꯨ ꯂꯥꯛꯇꯨꯅ ꯀꯣꯏꯁꯤꯜꯂꯝꯃꯤ꯫ ꯇꯥꯟꯖꯥ ꯑꯁꯤꯗ ꯕꯣꯜ ꯑꯃ ꯆꯦꯟꯊꯣꯔꯛꯇꯨꯅ ꯄꯨꯂꯤꯁꯁꯤꯡ ꯑꯗꯨꯒꯤ ꯃꯃꯥꯡꯗ ꯇꯥꯗꯨꯅ ꯂꯩꯔꯝꯃꯤ꯫ ꯕꯣꯜ ꯑꯗꯨ ꯎꯕꯗ ꯇꯥꯏꯒꯔꯗꯤ ꯄꯊꯥꯟ ꯂꯥꯛꯂꯅꯤ ꯍꯥꯏꯕ ꯈꯪꯂꯝꯃꯤ꯫ ꯉꯥꯏꯍꯥꯛ ꯂꯩꯔꯒ ꯕꯣꯜ ꯑꯗꯨ ꯄꯣꯛꯈꯥꯏꯔꯛꯂꯝꯃꯤ꯫ ꯇꯥꯟꯖꯥ ꯑꯁꯤꯗ ꯁ꯭ꯀꯥꯏ ꯀꯦꯞ ꯑꯃ ꯑꯁꯨꯝ ꯂꯥꯛꯂꯒ ꯌꯥꯝꯅ ꯐꯖꯕ ꯑꯦꯟꯇ꯭ꯔꯤ ꯑꯃꯒ ꯂꯣꯏꯅꯅ ꯄꯊꯥꯟ ꯍꯥꯏꯕꯗꯤ ꯁꯔꯨꯛ ꯈꯥꯟ ꯂꯥꯛꯂꯝꯃꯤ꯫ ꯑꯗꯨꯒ ꯅꯣꯡꯃꯩ ꯂꯧꯊꯣꯛꯇꯨꯅ ꯄꯨꯂꯤꯁꯁꯤꯡ ꯑꯗꯨ ꯀꯥꯞꯂꯝꯃꯤ꯫ ꯑꯗꯨꯒ ꯃꯈꯨꯠ ꯂꯥꯝꯊꯣꯔꯛꯇꯨꯅ ꯇꯥꯏꯒꯔꯕꯨ ꯁ꯭ꯀꯥꯏ ꯀꯦꯞ ꯑꯗꯨꯗ ꯆꯣꯡꯈꯠꯍꯜꯂꯝꯃꯤ꯫ ꯑꯁꯨꯝꯅ ꯇꯥꯏꯒꯔꯕꯨ ꯄꯊꯥꯟꯅ ꯖꯦꯜ ꯑꯗꯨꯗꯒꯤ ꯂꯧꯊꯣꯔꯛꯇꯨꯅ ꯂꯥꯛꯄꯗ ꯃꯥꯏꯀꯩ ꯄꯨꯝꯅꯃꯛꯇꯒꯤ ꯄꯨꯂꯤꯁꯁꯤꯡ ꯂꯥꯛꯇꯨꯅ ꯀꯣꯏꯁꯤꯜꯂꯝꯃꯤ꯫ ꯐꯤꯂꯝ ꯑꯁꯤꯒꯤ ꯁꯤꯟ ꯑꯁꯤ ꯌꯦꯡꯕꯗ ꯃꯤꯄꯨꯝ ꯈꯨꯗꯤꯡꯃꯛꯀꯤ ꯑꯄꯦꯟꯕ ꯍꯥꯏꯕꯗꯨ ꯑꯣꯏꯅꯔꯝꯃꯤ꯫ ꯃꯔꯝꯗꯤ ꯇꯥꯏꯒꯔ ꯑꯃꯁꯨꯡ ꯄꯊꯥꯟꯅ ꯄꯥꯗꯨꯅ ꯃꯐꯝ ꯑꯁꯤꯗ ꯂꯥꯛꯄ ꯄꯨꯂꯤꯁ ꯈꯨꯗꯤꯡꯃꯛ ꯑꯗꯨ ꯌꯥꯝꯅ ꯁꯥꯊꯤꯅ ꯐꯨꯔꯝꯂꯒ ꯃꯈꯣꯏ ꯑꯅꯤ ꯄꯦꯔꯥꯁꯨꯠꯇ ꯄꯥꯏꯊꯣꯔꯛꯇꯨꯅ ꯇꯥꯏꯒꯔꯅ ꯄꯊꯥꯟꯕꯨ ꯏꯟꯗꯤꯌꯥꯗ ꯆꯠꯍꯟꯈꯤ꯫ ꯑꯗꯨꯒ ꯇꯥꯏꯒꯔꯅ ꯄꯥꯀꯤꯁꯇꯥꯟꯗ ꯂꯥꯛꯂꯝꯃꯤ꯫ ꯁꯤꯟ ꯑꯁꯤꯗ ꯍꯥꯁꯟ ꯎꯠꯂꯛꯏ꯫ ꯍꯥꯁꯟ ꯑꯁꯤ ꯇꯥꯏꯒꯔ ꯖꯤꯟꯗꯥ ꯍꯦ ꯍꯥꯏꯔꯤꯕ ꯐꯤꯂꯝ ꯑꯗꯨꯗ ꯇꯥꯏꯒꯔ ꯑꯃꯁꯨꯡ ꯖꯣꯌꯥꯅ ꯁꯨꯏꯁꯥꯏꯠ ꯕꯣꯝ ꯐꯤꯠ ꯇꯧꯔꯝꯕ ꯑꯉꯥꯡ ꯑꯃ ꯀꯟꯕꯤꯗꯨꯅ ꯃꯆꯥ ꯁꯛꯅ ꯌꯣꯛꯈꯤꯕ ꯑꯗꯨꯅꯤ꯫ ꯍꯥꯁꯟꯒꯤ ꯂꯥꯏꯔꯤꯛ ꯂꯥꯏꯁꯨ ꯇꯝꯕ ꯑꯃꯗꯤ ꯁꯦꯠꯅ ꯆꯥꯅꯕ ꯄꯨꯝꯅꯃꯛ ꯇꯥꯏꯒꯔꯅ ꯌꯦꯡꯗꯨꯅ ꯂꯥꯛꯈꯤꯕꯅꯤ꯫ ꯍꯧꯖꯤꯛꯇꯤ ꯍꯥꯁꯟ ꯑꯁꯤ ꯂꯥꯏꯔꯤꯛ ꯂꯥꯏꯁꯨ ꯍꯩꯗꯨꯅ ꯍꯦꯀꯔ ꯑꯃꯁꯨ ꯑꯣꯏꯔꯝꯃꯤ꯫ ꯇꯥꯏꯒꯔꯅ ꯖꯣꯌꯥꯗ ꯀꯣꯜ ꯇꯧꯔꯛꯇꯨꯅ ꯑꯇꯤꯁꯀꯤ ꯃꯔꯝꯗ ꯄꯥꯎ ꯇꯝꯂꯛꯏ꯫ ꯑꯇꯤꯁꯅ ꯄ꯭ꯂꯥꯟ ꯑꯃ ꯇꯧꯔꯤ, ꯃꯗꯨꯗꯤ ꯄꯥꯀꯤꯁꯇꯥꯟꯒꯤ ꯁꯔꯀꯥꯔ ꯑꯁꯤ ꯃꯨꯊꯠꯇꯨꯅ PM ꯑꯁꯤ ꯍꯥꯠꯅꯕ ꯁꯤꯜꯂꯤ꯫ ꯔꯥꯀꯦꯁꯅ ꯖꯣꯌꯥ ꯊꯤꯔꯛꯄꯗ ꯃꯈꯣꯏ ꯄꯨꯟꯅ ꯊꯦꯡꯅꯔꯝꯃꯤ꯫ ꯑꯗꯨꯒ ꯄꯥꯀꯤꯁꯇꯥꯟꯒꯤ ISIꯒꯤ ꯑꯦꯖꯦꯟꯠ ꯑꯅꯤ ꯑꯃꯁꯨ ꯖꯣꯌꯥꯕꯨ ꯊꯤꯗꯨꯅ ꯂꯥꯛꯂꯝꯃꯤ꯫ ꯃꯈꯣꯏ ꯃꯁꯦꯜ ꯍꯥꯟꯅꯁꯨ ꯎꯅꯗꯨꯅ ꯃꯤꯁꯟ ꯄꯨꯟꯅ ꯇꯧꯈ꯭ꯔꯦ꯫ ꯃꯔꯝ ꯑꯁꯤꯅ ꯃꯈꯣꯏ ꯃꯁꯦꯜ ꯈꯪꯅꯔꯝꯃꯤ꯫ ꯑꯇꯤꯁꯀꯤ ꯄ꯭ꯂꯥꯟ ꯑꯁꯤꯒꯤ ꯃꯔꯝꯗ ISIꯒꯤ ꯑꯦꯖꯦꯟꯠ ꯑꯅꯤ ꯑꯗꯨꯗꯁꯨ ꯈꯪꯍꯟꯕꯗ ꯃꯈꯣꯏ ꯑꯅꯤꯁꯨ ꯄꯨꯟꯅ ꯇꯥꯏꯒꯔꯒꯤ ꯇꯤꯝ ꯑꯗꯨꯗ ꯌꯥꯎꯗꯨꯅ PMꯕꯨ ꯀꯟꯅꯅꯕ ꯍꯥꯏꯗꯨꯅ ꯄ꯭ꯂꯥꯟ ꯇꯧꯃꯤꯟꯅꯔꯝꯃꯤ꯫ ꯄꯥꯀꯤꯁꯇꯥꯟꯒꯤ ꯖꯦꯅꯦꯔꯦꯜ ꯍꯛ ꯑꯃꯁꯨꯡ ꯑꯇꯤꯁ ꯔꯍꯃꯟ ꯑꯁꯤ ꯌꯥꯝꯅ ꯂꯨꯅ ꯇꯤꯟꯅꯕ ꯃꯃꯥꯟꯅꯕ ꯑꯣꯏꯔꯝꯃꯤ꯫ ꯃꯔꯝ ꯑꯁꯤꯅ ꯃꯈꯣꯏ ꯑꯅꯤꯅ ꯃꯥꯟꯅꯗꯨꯅ ꯄꯥꯀꯤꯁꯇꯥꯟꯒꯤ PM ꯑꯁꯤ ꯍꯥꯠꯇꯨꯅ ꯑꯅꯧꯕ ꯁꯔꯀꯥꯔ ꯁꯦꯝꯅꯅꯕ ꯄ꯭ꯂꯥꯟ ꯇꯧꯔꯝꯃꯤ꯫ ꯅꯨꯃꯤꯠ ꯑꯁꯤ 14 ꯑꯣꯒꯁꯅꯤ꯫ ꯍꯥꯏꯔꯤꯕ ꯅꯨꯃꯤꯠ ꯑꯁꯤ ꯄꯥꯀꯤꯁꯇꯥꯟꯒꯤ ꯅꯤꯡꯈꯥ ꯇꯝꯕ ꯅꯨꯃꯤꯠ ꯑꯣꯏꯔꯝꯃꯤ꯫ ꯅꯨꯃꯤꯠ ꯑꯁꯤꯗ ꯄꯥꯀꯤꯁꯇꯥꯟꯒꯤ ꯄ꯭ꯔꯥꯏꯝ ꯃꯤꯅꯤꯁꯇꯔ ꯁ꯭ꯄꯤꯆ ꯄꯤꯕ ꯇꯥꯔꯝꯃꯤ꯫ ꯅꯨꯃꯤꯠ ꯑꯁꯤꯗ ꯄ꯭ꯔꯥꯏꯝ ꯃꯤꯅꯤꯁꯇꯔꯅ ꯁ꯭ꯄꯤꯆ ꯄꯤꯔꯤꯉꯩꯗ ꯖꯦꯅꯦꯔꯦꯜ ꯍꯛꯅ ꯄ꯭ꯔꯥꯏꯝ ꯃꯤꯅꯤꯁꯇꯔ ꯑꯁꯤ ꯍꯥꯠꯂꯒ ꯁꯔꯀꯥꯔ ꯑꯁꯤ ꯑꯣꯟꯗꯨꯅ ꯑꯇꯤꯁ ꯔꯍꯃꯟꯕꯨ ꯄ꯭ꯔꯥꯏꯝ ꯃꯤꯅꯤꯁꯇꯔ ꯑꯣꯏꯍꯟꯅꯕ ꯍꯥꯏꯗꯨꯅ ꯄ꯭ꯂꯥꯟ ꯇꯧꯔꯝꯃꯤ꯫ ꯁꯣꯝꯗꯅ ꯇꯥꯏꯒꯔ ꯑꯃꯁꯨꯡ ꯃꯈꯣꯏꯒꯤ ꯇꯤꯝꯁꯤꯡ ꯑꯁꯤꯅ PMꯒꯤ ꯑꯣꯐꯤꯁꯇ ꯆꯥꯛ ꯊꯣꯡꯕ ꯑꯃꯁꯨꯡ ꯊꯕꯛ ꯁꯨꯕ ꯁꯥꯗꯨꯅ ꯆꯪꯅꯅꯕ ꯁꯦꯝ ꯁꯥꯔꯝꯃꯤ꯫ ꯇꯥꯏꯒꯔ ꯑꯃꯁꯨꯡ ꯇꯤꯝꯒꯤ ꯃꯤꯁꯤꯡ ꯑꯗꯨ PM ꯑꯣꯐꯤꯁꯇ ꯃꯥꯏ ꯄꯥꯛꯅ ꯆꯪꯗꯨꯅ ꯃꯈꯣꯏ ꯃꯁꯦꯜ ꯄꯥꯎ ꯐꯥꯎꯅꯗꯨꯅ ꯃꯅꯨꯡꯗ ꯄ꯭ꯂꯥꯟ ꯀꯌꯥ ꯇꯧꯔꯝꯃꯤ꯫ ꯇꯥꯟꯖꯥ ꯑꯁꯤꯗ PM office ꯑꯁꯤꯗ ꯖꯦꯅꯦꯔꯦꯜ ꯍꯛꯅ ꯃꯥꯒꯤ ꯑꯥꯔꯃꯤ ꯐꯣꯔꯁꯁꯤꯡ ꯄꯨꯁꯤꯜꯂꯛꯂꯝꯃꯤ, ꯃꯔꯝꯗꯤ ꯃꯥꯒꯤ ꯀꯟꯇ꯭ꯔꯣꯜꯗ ꯃꯤꯄꯨꯝ ꯈꯨꯗꯤꯡꯃꯛ ꯊꯝꯕ ꯉꯝꯅꯅꯕ ꯍꯥꯏꯗꯨꯅ꯫ ꯖꯦꯅꯦꯔꯦꯜ ꯍꯛꯅ PM office ꯌꯧꯔꯛꯇ꯭ꯔꯤꯉꯩꯗ ꯇꯥꯏꯒꯔꯅ PM ꯑꯣꯐꯤꯁꯇ ꯆꯪꯗꯨꯅ PMꯒ ꯎꯅꯗꯨꯅ ꯍꯥꯏꯔꯛꯏ, "ꯄꯥꯀꯤꯁꯇꯥꯟ ꯑꯁꯤ ꯏꯟꯗꯤꯌꯥꯅ ꯃꯔꯝ ꯑꯣꯏꯔꯒ ꯈꯨꯗꯣꯡꯊꯤꯕ ꯅꯠꯇꯦ꯫ ꯄꯥꯀꯤꯁꯇꯥꯟ ꯃꯁꯥꯃꯛꯅ ꯈꯨꯗꯣꯡꯊꯤꯖꯕꯅꯤ꯫ ꯃꯔꯝꯗꯤ ꯑꯇꯤꯁꯅ ꯖꯦꯅꯦꯔꯦꯜ ꯍꯛꯀ ꯃꯥꯟꯅꯗꯨꯅ ꯁꯔꯀꯥꯔ ꯑꯁꯤ ꯑꯣꯟꯊꯣꯛꯅꯅꯕ ꯄ꯭ꯂꯥꯟ ꯇꯧꯔꯤ꯫ ꯃꯁꯤꯒꯤ ꯁ꯭ꯄꯤꯆ ꯄꯤꯕ ꯃꯇꯝꯗ ꯖꯦꯅꯦꯔꯦꯜ ꯍꯛꯅ ꯁꯣꯏꯗꯅ PMꯗ ꯑꯦꯇꯦꯛ ꯇꯧꯔꯛꯀꯅꯤ꯫" ꯑꯁꯨꯝꯅ ꯋꯥꯔꯤ ꯑꯁꯤ ꯂꯤꯗꯨꯅ ꯇꯥꯍꯜꯂꯕ ꯃꯇꯨꯡꯗ ꯑꯣꯐꯤꯁ ꯑꯁꯤꯒꯤ ꯕꯪꯀꯔ ꯑꯃꯗ PMꯕꯨ ꯁꯦꯐ ꯑꯣꯏꯅ ꯊꯩꯗꯣꯛꯂꯝꯃꯤ꯫ PMꯒ ꯂꯣꯏꯅꯗꯨꯅ ꯖꯣꯌꯥꯁꯨ ꯕꯪꯀꯔ ꯑꯗꯨ ꯇꯝꯅ ꯆꯠꯂꯝꯃꯤ꯫ ꯑꯗꯨꯕꯨ ꯃꯐꯝ ꯑꯗꯨꯗ ꯖꯦꯅꯦꯔꯦꯜ ꯍꯛꯀꯤ ꯑꯥꯔꯃꯤꯁꯤꯡ ꯂꯥꯛꯇꯨꯅ ꯑꯦꯇꯦꯛ ꯇꯧꯔꯛꯂꯝꯃꯤ꯫ ꯄꯨꯝꯅꯃꯛ ꯑꯗꯨ ꯖꯣꯌꯥꯅ ꯊꯦꯡꯅꯗꯨꯅ PMꯕꯨ ꯃꯐꯝ ꯆꯥꯅ ꯕꯪꯀꯔ ꯑꯗꯨꯗ ꯌꯧꯁꯤꯜꯍꯜꯂꯝꯃꯤ꯫ PMꯒꯤ ꯑꯣꯐꯤꯁ ꯑꯁꯤꯗ ꯑꯇꯤꯁ ꯔꯦꯍꯃꯟ ꯂꯥꯛꯄꯗ ꯑꯦꯇꯦꯛ ꯇꯧꯅꯅꯕ ꯍꯥꯏꯗꯨꯅ ꯀꯥꯔꯟ ꯑꯃꯁꯨꯡ ISIꯒꯤ ꯄꯥꯀꯤꯁꯇꯥꯟ ꯑꯦꯖꯦꯟꯠ ꯑꯅꯤ ꯑꯗꯨꯒ ꯄꯨꯟꯅ ꯇꯥꯏꯒꯔꯅ ꯊꯥꯔꯝꯃꯤ꯫ ꯃꯗꯨꯗ ꯑꯇꯤꯁ ꯔꯍꯃꯟꯅ ꯍꯥꯟꯅꯗꯒꯤ ISI ꯑꯅꯤ ꯑꯁꯤꯒꯤ ꯃꯔꯛꯇꯒꯤ ꯑꯃ ꯃꯥꯒꯤ ꯃꯤ ꯑꯣꯏꯗꯨꯅ ꯗꯕꯜ ꯑꯦꯖꯦꯟꯠ ꯑꯣꯏꯔꯝꯃꯤ꯫ ꯃꯔꯝ ꯑꯁꯤꯅ ꯇꯥꯏꯒꯔꯒꯤ ꯄ꯭ꯂꯥꯟ ꯈꯨꯗꯤꯡꯃꯛ ꯑꯇꯤꯁꯅ ꯈꯪꯗꯣꯛꯂꯝꯃꯤ꯫ ISIꯒꯤ ꯑꯦꯖꯦꯟꯠ ꯑꯇꯤꯁꯀꯤ ꯃꯇꯦꯡ ꯇꯧꯔꯤꯕ ꯑꯁꯤꯒꯤ ꯃꯃꯤꯡ ꯖꯋꯦꯗ ꯀꯧꯔꯝꯃꯤ꯫ ꯑꯇꯤꯁꯅ ꯀꯥꯔꯟꯕꯨ ꯌꯥꯝꯅ ꯃꯤꯅꯨꯡꯁꯤ ꯂꯩꯇꯅ ꯍꯥꯠꯂꯝꯃꯤ꯫ ꯑꯗꯨꯒ ꯊꯧꯗꯣꯛ ꯑꯁꯤ ꯇꯥꯏꯒꯔꯒꯤ ꯇꯤꯝꯗꯁꯨ ꯈꯪꯍꯜꯂꯝꯃꯤ꯫ ꯑꯇꯤꯁꯅ ISIꯒꯤ ꯑꯇꯣꯞꯄ ꯑꯦꯖꯦꯟꯠ ꯑꯗꯨꯁꯨ ꯍꯥꯠꯂꯝꯃꯤ꯫ ꯃꯊꯪꯒꯤ ꯁꯤꯟꯗ ꯇꯥꯏꯒꯔꯅ ꯖꯦꯅꯦꯔꯦꯜ ꯍꯛ ꯑꯗꯨ ꯐꯥꯗꯨꯅ ꯑꯁꯦꯡꯕ ꯋꯥꯔꯤ ꯑꯗꯨ ꯃꯦꯗꯤꯌꯥꯗ ꯍꯥꯏꯗꯣꯛꯅꯕ ꯍꯥꯏꯗꯨꯅ ꯒꯦꯠ ꯇꯝꯅ ꯁ꯭ꯅꯥꯏꯄꯔ ꯑꯃꯅ ꯇꯝꯗꯨꯅ ꯊꯣꯛꯍꯜꯂꯝꯃꯤ꯫ ꯑꯗꯨꯕꯨ ꯒꯦꯠ ꯑꯗꯨ ꯌꯧꯗ꯭ꯔꯤꯉꯩꯗ ꯖꯦꯅꯦꯔꯦꯜ ꯍꯛꯇ ꯅꯣꯡꯃꯩꯅ ꯀꯥꯞꯂꯛꯄꯗꯒꯤ ꯈꯨꯗꯛꯇ ꯇꯨꯗꯨꯅ ꯁꯤꯔꯝꯃꯤ꯫ ꯖꯦꯅꯦꯔꯦꯜ ꯍꯛ ꯑꯁꯤ ꯑꯇꯤꯁ ꯔꯍꯃꯟꯅ ꯇꯥꯏꯒꯔꯗ ꯃꯔꯥꯜ ꯁꯤꯖꯤꯟꯅꯕ ꯍꯥꯏꯗꯨꯅ ꯍꯥꯠꯄ ꯑꯣꯏꯔꯝꯃꯤ꯫ ꯑꯁꯨꯝꯅ TV news channel ꯄꯨꯝꯅꯃꯛꯇ ꯃꯥꯂꯦꯝꯒꯤ ꯃꯁꯥ ꯊꯨꯡꯅ ꯑꯇꯤꯁꯅ ꯖꯦꯅꯦꯔꯦꯜ ꯍꯛ ꯑꯁꯤ ꯇꯥꯏꯒꯔꯅ ꯍꯥꯠꯄꯅꯤ ꯍꯥꯏꯅ ꯃꯔꯥꯜ ꯁꯤꯔꯝꯃꯤ꯫ ꯑꯗꯨꯒ PMꯁꯨ ꯇꯥꯏꯒꯔꯅ ꯐꯥꯗꯨꯅ ꯊꯝꯂꯤ ꯍꯥꯏꯅ ꯈꯪꯍꯜꯂꯝꯃꯤ꯫ ꯃꯊꯪꯒꯤ ꯁꯤꯟꯗ ꯖꯥꯋꯦꯗꯅ ꯑꯃꯨꯛ ꯇꯥꯏꯒꯔꯒ ꯄꯥꯎ ꯐꯥꯎꯅꯗꯨꯅ ꯄ꯭ꯂꯥꯟ ꯑꯃ ꯇꯧꯔꯝꯃꯤ꯫ ꯄ꯭ꯂꯥꯟ ꯑꯁꯤꯗ ꯑꯇꯤꯁꯅ ꯃꯥꯒꯤ ꯃꯤꯁꯤꯡꯒ ꯂꯣꯏꯅꯅ ꯇꯥꯛꯁꯤꯜꯂꯛꯄꯗ ꯖꯣꯌꯥ ꯑꯃꯁꯨꯡ ꯇꯥꯏꯒꯔꯕꯨ ꯁꯔꯦꯟꯗꯔ ꯇꯧꯍꯜꯂꯝꯃꯤ꯫ ꯃꯔꯝꯗꯤ ꯑꯇꯤꯁꯅ ꯍꯁꯟꯕꯨ ꯐꯥꯔꯛꯇꯨꯅ ꯍꯥꯠꯀꯅꯤ ꯍꯥꯏꯅ ꯀꯤꯍꯟꯗꯨꯅ꯫ ꯁꯤꯟ ꯑꯁꯤꯗ ꯌꯥꯝꯅ ꯏꯃꯣꯁꯅꯦꯜ ꯑꯣꯏꯔꯝꯃꯤ꯫ ꯇꯥꯏꯒꯔ ꯑꯃꯁꯨꯡ ꯖꯣꯌꯥꯅ ꯍꯁꯟꯒꯤꯗꯃꯛꯇ ꯃꯊ꯭ꯋꯥꯏ ꯃꯥꯡꯂꯁꯨ ꯌꯥꯔꯦ ꯍꯥꯏꯗꯨꯅ ꯎꯄꯥꯏ ꯑꯃꯠꯇ ꯂꯩꯇꯅ ꯑꯇꯤꯁꯀꯤ ꯃꯃꯥꯡꯗ ꯂꯦꯞꯇꯨꯅ ꯂꯩꯔꯝꯃꯤ꯫ ꯇꯥꯟꯖꯥ ꯑꯁꯤꯗ ꯍꯁꯟꯅ ꯇꯥꯏꯒꯔꯗ ꯆꯪꯁꯤꯟꯗꯨꯅ ꯑꯔꯣꯏꯕ ꯑꯣꯏꯅ ꯆꯦꯠꯅ ꯀꯣꯟꯁꯤꯟꯗꯨꯅ ꯍꯥꯏꯔꯛꯏ, "ꯑꯩꯒꯤ ꯄꯨꯟꯁꯤ ꯑꯁꯤꯗꯤ ꯅꯈꯣꯏꯅ ꯀꯜꯂꯛꯈꯤꯕꯅꯤ꯫ ꯑꯩꯅ ꯑꯩꯒꯤ ꯄꯨꯟꯁꯤ ꯑꯁꯤꯗ ꯑꯙꯤꯀꯥꯔ ꯀꯔꯤ ꯑꯃꯠꯇ ꯂꯩꯇꯦ꯫ ꯑꯩꯅ ꯍꯤꯡꯂꯤꯕ ꯑꯁꯤ ꯅꯍꯥꯛ ꯈꯛꯀꯤꯅꯤ꯫ ꯅꯍꯥꯟꯗꯒꯤ ꯁꯤꯡꯕ ꯉꯝꯗꯅ ꯂꯩꯔꯝꯕ ꯂꯃꯟ ꯑꯗꯣ ꯉꯁꯤꯗꯤ ꯑꯩꯒꯤ ꯊꯋꯥꯏ ꯑꯁꯤꯅ ꯑꯣꯏꯅ ꯂꯃꯟ ꯁꯤꯡꯂꯒꯦ꯫" ꯑꯁꯨꯝꯅ ꯍꯥꯏꯔꯝꯂꯒ ꯃꯁꯥꯗ ꯕꯣꯝ ꯃꯌꯥꯝ ꯑꯃ ꯐꯤꯠ ꯇꯧꯁꯤꯟꯕ ꯑꯗꯨ ꯍꯥꯡꯗꯣꯛꯇꯨꯅ ꯌꯦꯡꯍꯜꯂꯝꯂꯒ ꯑꯇꯤꯁꯀꯤ ꯃꯥꯏꯀꯩ ꯇꯝꯅ ꯀꯟꯅ ꯆꯦꯟꯁꯤꯜꯂꯝꯃꯤ꯫ ꯇꯥꯏꯒꯔꯅ ꯍꯁꯟꯕꯨ ꯈꯥꯝꯕ ꯅꯪꯗꯅ ꯌꯥꯝꯅ ꯆꯥꯛꯅ ꯂꯥꯎꯔꯝꯃꯤ꯫ ꯍꯁꯟꯅ ꯑꯇꯤꯁꯀꯤ ꯃꯅꯥꯛꯇ ꯆꯦꯟꯁꯤꯟꯗꯨꯅ ꯃꯁꯥ ꯃꯊꯟꯇ ꯄꯣꯛꯈꯥꯏꯍꯜꯂꯝꯃꯤ꯫ ꯊꯧꯗꯣꯛ ꯑꯁꯤꯗ ꯇꯥꯏꯒꯔ ꯅꯤꯡꯕ ꯀꯥꯏꯅ ꯑꯗꯨꯃꯛ ꯂꯦꯡꯗꯅ ꯂꯩꯔꯝꯃꯤ꯫ ꯑꯇꯤꯁꯅ ꯌꯥꯝꯅ ꯁꯥꯎꯅ ꯍꯧꯒꯠꯂꯛꯇꯨꯅ ꯇꯥꯏꯒꯔꯒꯤ ꯃꯅꯥꯛꯇ ꯆꯪꯂꯛꯇꯨꯅ ꯅꯣꯡꯃꯩꯅ ꯅꯝꯗꯨꯅ ꯕꯪꯀꯔ ꯑꯗꯨꯒꯤ ꯂꯝꯕꯤ ꯇꯥꯛꯍꯟꯗꯨꯅ ꯄꯨꯔꯛꯂꯝꯃꯤ꯫ ꯑꯁꯨꯝꯅ ꯕꯪꯀꯔ ꯑꯗꯨ ꯌꯧꯔꯛꯄꯗꯗꯤ ꯃꯐꯝ ꯑꯗꯨꯗ PM ꯂꯩꯔꯝꯗꯦ꯫ ꯃꯗꯨ ꯎꯔꯒ ꯑꯇꯤꯁ ꯌꯥꯝꯅ ꯉꯛꯂꯝꯃꯤ꯫ ꯃꯇꯥꯡ ꯑꯁꯤꯗ ꯃꯃꯥꯡꯒꯤ ꯁꯤꯟ ꯃꯇꯦꯛ ꯑꯃ ꯎꯠꯂꯛꯏ꯫ ꯃꯗꯨꯗꯤ ꯕꯣꯝ ꯄꯣꯛꯈꯥꯏꯔꯤꯉꯩꯒꯤ ꯇꯥꯂꯛ ꯑꯗꯨꯗ ꯇꯥꯏꯒꯔꯅ ꯖꯣꯌꯥꯗ PMꯕꯨ ꯕꯪꯀꯔ ꯑꯗꯨꯗꯒꯤ ꯄꯨꯊꯣꯛꯇꯨꯅ ꯁ꯭ꯄꯤꯆ ꯄꯤꯅꯅꯕꯒꯤ ꯊꯧꯔꯥꯡ ꯇꯧꯔꯨꯅꯕ ꯍꯥꯏꯈꯤ꯫ ꯁꯤꯟ ꯑꯁꯤꯒꯤ ꯃꯇꯨꯡꯗ ꯑꯩꯈꯣꯏꯅ ꯈꯪꯏ ꯃꯗꯨꯗꯤ ꯑꯇꯤꯁꯅ ꯕꯪꯀꯔ ꯑꯁꯤꯗ ꯇꯥꯏꯒꯔꯕꯨ ꯄꯨꯔꯛꯂꯤꯕ ꯑꯁꯤ ꯇꯥꯏꯒꯔꯒꯤ ꯄ꯭ꯂꯥꯟꯒꯤ ꯃꯇꯨꯡ ꯏꯟꯅ ꯄꯨꯔꯛꯂꯤꯕꯅꯤ ꯍꯥꯏꯕ꯫ ꯕꯪꯀꯔ ꯃꯅꯨꯡ ꯑꯁꯤꯗ ꯇꯥꯏꯒꯔꯅ ꯑꯇꯤꯁꯀꯤ ꯃꯤꯁꯤꯡ ꯑꯗꯨ ꯂꯣꯏꯅ ꯐꯨꯔꯕ ꯃꯇꯨꯡꯗ ꯑꯇꯤꯁꯀ ꯑꯃꯨꯛ ꯌꯥꯝꯅ ꯁꯥꯊꯤꯅ ꯐꯨꯅꯔꯝꯃꯤ꯫ ꯀꯨꯏꯅ ꯐꯨꯅꯗꯨꯅ ꯂꯩꯔꯤꯉꯩꯗ PMꯅ ꯃꯍꯥꯛꯀꯤ ꯁ꯭ꯄꯤꯆ ꯑꯗꯨ ꯃꯄꯨꯡ ꯐꯥꯅ ꯖꯣꯌꯥꯅ ꯁꯤꯟꯗꯨꯅ ꯄꯤꯍꯜꯂꯗꯨꯅ ꯑꯁꯦꯡꯕ ꯋꯥꯔꯤ ꯑꯗꯨ ꯃꯥꯂꯦꯝ ꯁꯤꯟꯕ ꯊꯨꯡꯅ ꯈꯪꯍꯜꯂꯝꯃꯤ꯫ ꯖꯣꯌꯥꯅ ꯖꯥꯋꯦꯗꯁꯨ ꯀꯥꯔꯟꯒꯤ ꯂꯃꯟ ꯈꯨꯝꯕ ꯑꯣꯏꯅ ꯍꯥꯠꯇꯣꯛꯈꯤ꯫ ꯁꯣꯝꯗꯁꯨ ꯇꯥꯏꯒꯔꯅ ꯑꯇꯤꯁꯄꯨ ꯌꯥꯝꯅ ꯁꯥꯊꯤꯅ ꯐꯨꯔꯕ ꯃꯇꯨꯡꯗ ꯍꯥꯠꯇꯣꯛꯂꯝꯃꯤ꯫ ꯊꯧꯗꯣꯛ ꯑꯁꯤꯒꯤ ꯃꯇꯨꯡꯗꯒꯤ ꯃꯥꯂꯦꯝ ꯄꯨꯝꯅꯃꯛꯅ ꯇꯥꯏꯒꯔꯒꯤ ꯃꯔꯥꯜꯅꯤ ꯍꯥꯏꯗꯨꯅ ꯈꯜꯂꯝꯕ ꯑꯗꯨ ꯈꯟꯅꯈꯤꯗꯦ꯫ ꯑꯗꯨꯒ ꯇꯥꯏꯒꯔꯒꯤ ꯃꯇꯦꯡ ꯄꯥꯡꯂꯨꯕ ꯑꯦꯖꯦꯟꯠ ꯑꯗꯨꯒꯤ ꯃꯊꯛꯇ ꯂꯩꯔꯝꯕ ꯀꯦꯁ ꯑꯗꯨꯁꯨ ꯂꯧꯊꯣꯛꯈꯤ꯫ ꯑꯁꯨꯝꯅ ꯇꯥꯏꯒꯔ ꯍꯥꯟꯅꯒꯤ ꯄꯨꯟꯁꯤꯒꯨꯝꯅ ꯃꯥꯒꯤ ꯅꯨꯄꯤ ꯖꯣꯌꯥ ꯑꯃꯁꯨꯡ ꯖꯨꯅꯤꯌꯔꯒ ꯄꯨꯟꯅ ꯅꯨꯡꯉꯥꯏꯅ ꯂꯩꯔꯝꯃꯤ꯫ ꯔꯣꯒꯤ ꯆꯤꯐ ꯃꯦꯠꯂꯤ ꯃꯦꯅꯟꯅ ꯀꯣꯜ ꯇꯧꯗꯨꯅ ꯍꯪꯂꯛꯏ, "ꯇꯨꯡꯗ ꯇꯥꯏꯒꯔꯒꯤ ꯃꯊꯧ ꯂꯩꯔꯛꯄꯗ ꯇꯥꯏꯒꯔ ꯂꯥꯛꯈꯤꯒꯗ꯭ꯔꯥ?" ꯇꯥꯏꯒꯔꯅ ꯈꯨꯝꯂꯛꯏ, "ꯀꯔꯤꯒꯨꯝꯕ ꯏꯟꯗꯤꯌꯥꯅ ꯑꯩꯒꯤ ꯃꯊꯧ ꯇꯥꯔꯛꯂꯕꯗꯤ ꯑꯩꯅ ꯍꯥꯟꯅ ꯅꯤꯡꯁꯤꯡꯂꯛꯇꯨꯅ ꯃꯇꯝ ꯈꯨꯗꯤꯡꯃꯛꯇ ꯑꯩ ꯔꯦꯗꯤꯗ ꯂꯩꯒꯅꯤ꯫" ꯑꯁꯨꯝꯅ ꯍꯥꯏꯔꯒ ꯑꯔꯣꯏꯕꯗ ꯌꯥꯝꯅ ꯐꯖꯔꯕ ꯏꯁꯩ ꯁꯛꯇꯨꯅ ꯐꯤꯂꯝ ꯑꯁꯤ ꯂꯣꯏꯁꯤꯟꯈꯤ꯫ ꯑꯗꯨꯒ ꯑꯔꯣꯏꯕꯗ ꯄꯣꯁ ꯀ꯭ꯔꯦꯗꯤꯠ ꯁꯤꯟ ꯑꯃ ꯎꯠꯂꯛꯏ꯫ ꯀꯣꯂꯣꯅꯦꯜ ꯔꯨꯊ꯭ꯔꯅ ꯀꯣꯜ ꯇꯧꯗꯨꯅ ꯀꯕꯤꯔꯗ ꯍꯥꯏꯔꯛꯏ, "ꯑꯩꯅ ꯉꯁꯤ ꯅꯉꯣꯟꯗꯒꯤ ꯅꯤꯖꯒꯗꯧꯔꯤꯕ ꯑꯁꯤ ꯑꯣꯐꯤꯁꯥꯔ ꯑꯃꯅ ꯃꯥꯒꯤ ꯃꯈꯥ ꯇꯥꯕ ꯂꯥꯟꯃꯤ ꯑꯃꯗ ꯍꯥꯏꯕꯒꯤ ꯊꯧꯅꯥ ꯐꯥꯎ ꯂꯩꯔꯣꯏ, ꯑꯃꯁꯨꯡ ꯃꯄꯥ ꯑꯃꯅ ꯃꯆꯥꯗ ꯍꯥꯏꯕꯁꯨ ꯉꯝꯂꯣꯏ꯫ ꯑꯗꯨꯕꯨ ꯊꯕꯛ ꯑꯁꯤ ꯅꯍꯥꯛ ꯈꯛꯇꯅ ꯉꯝꯒꯅꯤ, ꯀꯕꯤꯔ꯫ ꯏꯟꯗꯤꯌꯥꯒꯤ ꯑꯅꯧꯕ ꯌꯦꯛꯅꯕ ꯑꯃ ꯊꯣꯛꯂꯛꯂꯦ꯫ ꯃꯈꯣꯏꯁꯤꯡ ꯑꯁꯤ ꯑꯗꯨꯛꯀꯤ ꯃꯇꯤꯛ ꯁꯥꯊꯤ꯫" ꯑꯁꯨꯝꯅ ꯍꯥꯏꯔꯛꯇꯨꯅ ꯍ꯭ꯔꯤꯇꯤꯛ ꯔꯣꯁꯟ, ꯍꯥꯏꯕꯗꯤ ꯀꯕꯤꯔ ꯎꯠꯂꯛꯏ꯫ ꯀꯕꯤꯔꯅ ꯌꯥꯝꯅ ꯁꯥꯊꯤꯅ ꯍꯥꯏꯔꯤꯕ ꯌꯦꯛꯅꯕꯁꯤꯡ ꯑꯁꯤꯒꯤ ꯃꯔꯛꯇ ꯂꯥꯛꯇꯨꯅ ꯂꯣꯏꯅ ꯍꯥꯠꯇꯣꯛꯂꯝꯃꯤ꯫ ꯀꯣꯂꯣꯅꯦꯜꯅ ꯀꯣꯜꯒꯤ ꯋꯥꯔꯤ ꯑꯗꯨ ꯑꯃꯨꯛ ꯃꯈꯥ ꯇꯥꯔꯛꯏ꯫ "ꯍꯥꯏꯔꯤꯕ ꯌꯦꯛꯅꯕꯁꯤꯡ ꯑꯁꯤꯒꯤ ꯃꯃꯤꯡ ꯑꯃꯠꯇ ꯂꯩꯇꯦ꯫ ꯃꯈꯣꯏꯁꯤꯡ ꯑꯁꯤ ꯑꯃꯝꯕꯗ ꯂꯩ꯫ ꯃꯔꯝ ꯑꯁꯤꯅ ꯅꯪꯁꯨ ꯃꯈꯣꯏꯗꯧꯅ ꯑꯃꯝꯕꯗ ꯂꯩꯒꯗꯕꯅꯤ꯫ ꯅꯪ ꯅꯁꯥꯅ ꯊꯕꯛ ꯑꯁꯤ ꯇꯧꯔꯕ ꯃꯇꯨꯡꯗ ꯅꯁꯥꯅ ꯅꯁꯥꯕꯨ ꯉꯥꯛꯄꯤꯕꯒꯤ ꯊꯧꯅꯥ ꯂꯩꯔꯣꯏ꯫ ꯑꯗꯨꯒ ꯌꯥꯝꯅ ꯁꯥꯊꯤꯕ ꯑꯃꯅ, ꯅꯪꯅ ꯐꯠꯇꯕꯁꯤꯡ ꯑꯗꯨ ꯍꯥꯠꯇꯨꯅ ꯍꯤꯡꯍꯧꯔꯕꯗꯤ ꯅꯪꯁꯨ ꯃꯈꯣꯏꯒꯨꯝꯅ ꯐꯠꯇꯕ ꯑꯣꯏꯈꯤꯒꯗ꯭ꯔꯥ ꯍꯥꯏꯕ ꯑꯁꯤꯅꯤ꯫" ꯑꯁꯨꯝꯅ ꯑꯔꯣꯏꯕꯗ ꯄꯣꯁ ꯀ꯭ꯔꯦꯗꯤꯠ ꯑꯁꯤꯁꯨ ꯃꯇꯥꯡ ꯑꯁꯤꯗ ꯂꯣꯏꯁꯤꯟꯈꯤ꯫ ꯃꯌꯥꯝꯗ ꯀꯔꯤꯒꯨꯝꯕ ꯑꯃꯠꯇ ꯅꯤꯡꯁꯤꯡꯖꯒꯦ, ꯃꯗꯨꯗꯤ ꯑꯩꯅ ꯐꯤꯂꯝ ꯑꯁꯤ ꯃꯌꯥꯝꯗ ꯒ꯭ꯌꯥꯟ ꯇꯥꯅꯅꯕ ꯍꯥꯏꯗꯨꯅ ꯌꯥꯝꯅ ꯆꯝꯅ ꯏꯊꯣꯛꯇꯨꯅ ꯈꯨꯗꯣꯜ ꯇꯝꯖꯕꯅꯤ꯫ ꯑꯅꯧꯕ ꯐꯤꯂꯝ ꯑꯣꯏꯕꯅꯤꯅ ꯀꯣꯄꯤꯔꯥꯏꯠꯀꯤ ꯄ꯭ꯔꯣꯕ꯭ꯂꯦꯝꯁꯨ ꯑꯣꯏꯔꯛꯄ ꯌꯥꯏ ꯍꯥꯏꯗꯨꯅ ꯐꯣꯇꯣ ꯀ꯭ꯂꯤꯞꯁꯨ ꯌꯥꯝꯅ ꯇꯥꯡꯅ ꯍꯥꯞꯈꯤꯕꯅꯤ꯫ ꯃꯁꯤꯒꯤꯗꯃꯛ ꯃꯌꯥꯝꯅ ꯋꯥꯔꯧꯕꯤꯅꯨ꯫ ꯃꯌꯥꯝꯅ ꯐꯤꯂꯝ ꯑꯁꯤ ꯁꯣꯏꯗꯅ ꯌꯦꯡꯕꯤꯗꯨꯅ ꯃꯍꯥꯎ ꯑꯗꯨ ꯆꯞ ꯆꯥꯅ ꯈꯪꯃꯤꯟꯅꯁꯤ꯫ ꯃꯊꯪꯒꯤ ꯅꯨꯡꯉꯥꯏꯔꯕ ꯐꯤꯂꯝ ꯑꯃꯗ ꯃꯌꯥꯝ ꯄꯨꯟꯅ ꯑꯃꯨꯛ ꯍꯟꯅ ꯊꯦꯡꯅꯁꯤ꯫ ꯋꯥꯍꯩ ꯑꯁꯤꯒ ꯂꯣꯏꯅꯅ ꯄꯨꯝꯅꯃꯛꯄꯨ ꯑꯃꯨꯛꯀ ꯍꯟꯅ ꯏꯀꯥꯏ ꯈꯨꯝꯅꯖꯔꯒ ꯃꯇꯥꯡ ꯑꯁꯤꯗ ꯇꯦꯟꯁꯤꯟꯖꯔꯤ꯫